ꯃꯌꯥꯝꯕꯨ ꯈꯨꯔꯨꯝꯖꯔꯤ꯫ ꯍꯧꯈꯤꯕ ꯃꯦ 3ꯗꯒꯤ ꯏꯔꯝꯗꯝ ꯑꯁꯤꯗ ꯇꯪꯗꯨ ꯂꯩꯇꯥꯗꯕ ꯐꯤꯕꯝ ꯑꯃꯗ ꯂꯩꯔꯛꯂꯤ꯫ ꯃꯤꯁꯤ ꯃꯤꯅꯥ ꯀꯌꯥ ꯊꯣꯛꯇꯨꯅ ꯃꯌꯨꯝ ꯃꯀꯩ ꯀꯌꯥ ꯃꯩ ꯊꯥꯕꯤꯈ꯭ꯔꯕ ꯀꯌꯥꯅ ꯂꯥꯟꯖꯦꯜꯂꯛꯇꯨꯅ ꯃꯐꯝ ꯑꯁꯤꯗ ꯔꯤꯂꯤꯐ ꯀꯦꯝꯞꯇ ꯆꯪꯖꯐꯝ ꯂꯧꯗꯨꯅ ꯂꯩꯔꯤ꯫ ꯆꯤꯡꯈꯣꯡ ꯆꯤꯡꯌꯥꯗ ꯂꯩꯔꯤꯕ, ꯆꯤꯡꯒ ꯇꯥꯏꯅꯔꯤꯕ ꯃꯐꯝꯁꯤꯡꯗ ꯂꯦꯞꯄ ꯂꯩꯇꯅ ꯅꯣꯡꯃ ꯀꯥꯡꯗꯅ ꯃꯤꯁꯤ ꯃꯤꯅꯥ ꯀꯌꯥ ꯊꯣꯛꯂꯤꯕ, ꯅꯣꯡꯃꯩ ꯃꯈꯣꯜ ꯇꯥꯔꯛꯂꯤꯕ ꯀꯌꯥ ꯑꯁꯤꯕꯨ ꯍꯤꯔꯝ ꯑꯁꯤꯒꯤ ꯃꯇꯥꯡꯗ ꯏꯂꯤꯠ ꯇꯤꯚꯤꯅ ꯑꯈꯟꯅꯅ ꯄꯨꯊꯣꯛꯆꯕ ꯚꯣꯏꯁ ꯑꯣꯐ the ꯄꯤꯄꯜꯒꯤ ꯃꯃꯥꯡꯒꯤ ꯁꯔꯨꯛꯁꯤꯡ ꯃꯌꯥꯝ ꯄꯨꯟꯅ ꯃꯤꯠꯌꯦꯡ ꯇꯥꯕꯤꯗꯨꯅ ꯂꯥꯛꯄꯤꯔꯤ꯫ ꯉꯁꯤꯁꯨ ꯚꯣꯏꯁ ꯑꯣꯐ the ꯄꯤꯄꯜꯒꯤ 34ꯁꯨꯕ ꯁꯔꯨꯛꯇ ꯏꯂꯤꯠ ꯇꯤꯚꯤꯒꯤ ꯊꯧꯃꯤꯁꯤꯡꯒ ꯃꯤꯌꯥꯝꯅꯁꯨ ꯊꯣꯏꯗꯣꯛ ꯍꯦꯟꯗꯣꯛꯅ ꯈꯪꯅꯔꯕ ꯐꯤꯜꯝꯒꯤ ꯗꯤꯔꯦꯛꯇꯔ ꯑꯃꯗꯤ ꯑꯦꯛꯇꯔ ꯂꯥꯏꯁ꯭ꯔꯝ ꯄ꯭ꯔꯀꯥꯁꯅ ꯃꯁꯥꯒꯤ ꯑꯣꯏꯕ ꯀꯔꯤ ꯃꯣꯠ ꯐꯣꯡꯗꯣꯔꯛꯏ ꯍꯥꯏꯕꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯔꯁꯤ꯫ ꯚꯣꯏꯁ ꯑꯣꯐ ꯄꯤꯄꯜꯒꯤ ꯉꯁꯤ ꯏꯂꯤꯠ ꯇꯤꯚꯤꯅ ꯑꯈꯟꯅꯅ ꯎꯅꯖꯔꯤꯕ ꯑꯩꯈꯣꯏ ꯃꯤꯑꯣꯏ ꯑꯁꯤ ꯑꯩꯈꯣꯏ ꯃꯌꯥꯝꯅꯁꯨ ꯍꯦꯟꯅ ꯁꯛꯈꯪꯅꯔꯕ, ꯌꯥꯝ ꯁꯛꯅꯥꯏꯔꯕ ꯗꯥꯏꯔꯦꯛꯇꯔ ꯑꯃꯗꯤ ꯑꯥꯔꯇꯤꯁ ꯑꯃꯁꯨ ꯑꯣꯏꯕꯤꯔꯤꯕ, ꯃꯤꯌꯥꯝꯅ ꯂꯨꯝꯐꯨ ꯇꯣꯝꯕ ꯍꯥꯏꯅꯁꯨ ꯈꯪꯕꯤꯔꯤꯕ ꯑꯩꯈꯣꯏꯒꯤ ꯑꯣꯖꯥ ꯄ꯭ꯔꯀꯥꯁꯀ ꯑꯩꯈꯣꯏ ꯎꯅꯕꯒꯤ ꯇꯥꯟꯖꯥꯗꯨ ꯂꯧꯖꯒꯦ꯫ ꯑꯣꯖꯥꯕꯨ ꯑꯍꯥꯟꯕꯃꯛꯇꯗ ꯏꯂꯤꯠ ꯇꯤꯚꯤꯒꯤ ꯃꯥꯏꯀꯩꯗꯒꯤ ꯇꯔꯥꯝꯅ ꯑꯣꯛꯆꯔꯤ꯫ ꯏꯂꯤꯠ ꯇꯤꯚꯤ ꯌꯦꯡꯕꯤꯔꯤꯕ ꯄꯨꯝꯅꯃꯛꯄꯨꯁꯨ ꯑꯩꯅ ꯏꯀꯣꯛ ꯅꯣꯡꯅ ꯈꯨꯔꯨꯝꯖꯔꯤ, ꯑꯗꯣꯝꯕꯨꯁꯨ ꯇꯔꯥꯝꯅ ꯑꯣꯛꯆꯔꯤ꯫ ꯑꯗꯨꯒ ꯑꯣꯖꯥ, ꯑꯍꯥꯟꯕ ꯂꯥꯛꯆꯅꯤꯡꯉꯤꯁꯦ ꯑꯩꯈꯣꯏꯒꯤ ꯃꯅꯤꯄꯨꯔꯗ ꯊꯣꯛꯂꯤꯕ ꯏꯔꯥꯡꯁꯦ ꯑꯩꯈꯣꯏ ꯊꯥ 2-3 ꯂꯣꯝ ꯁꯨꯖꯜꯂꯛꯑꯕ ꯏꯔꯥꯡꯅꯤ꯫ ꯁꯤꯗꯩꯁꯤꯗ ꯑꯩꯈꯣꯏ ꯑꯣꯖꯥꯅ ꯑꯥꯔꯇꯤꯁ ꯑꯃ ꯑꯣꯏꯅ ꯁꯤꯒꯤ ꯏꯔꯥꯡꯁꯤꯗ ꯀꯔꯤ ꯃꯣꯠ ꯐꯣꯡꯗꯣꯛꯅꯤꯡꯕ ꯂꯩꯒꯦ? ꯑꯗꯣ ꯐꯣꯡꯗꯣꯛꯄꯤꯌꯨ꯫ ꯃꯁꯤ ꯊꯥ 2-3ꯗꯤ ꯁꯨꯖꯜꯂꯛꯑꯕꯅꯤꯅ ꯑꯩꯈꯣꯏꯁꯨ ꯇꯦꯂꯤꯚꯤꯖꯟ ꯌꯦꯡꯕꯅꯤꯅ, ꯈꯕꯔ ꯄꯥꯕꯅꯤꯅ, ꯊꯣꯛꯏꯕ ꯊꯧꯗꯣꯛ ꯋꯥꯊꯣꯛꯁꯤ ꯑꯩꯈꯣꯏꯒꯤ ꯂꯩꯉꯥꯛꯅ ꯉꯥꯡꯉꯤꯕ ꯋꯥꯁꯤꯒ ꯐꯤꯜꯗ ꯑꯣꯏꯔꯛꯏꯕ, ꯇꯧꯊꯣꯔꯛꯏꯕꯁꯤꯒ ꯑꯣꯟꯅ ꯇꯩꯅꯕ ꯀꯩꯅꯣ ꯃꯌꯥꯝꯁꯤ ꯅꯨꯡꯇꯤꯒꯤ ꯎꯗꯅ ꯇꯥꯗꯅ ꯂꯩꯔꯕꯅꯤꯅ ꯄꯨꯛꯅꯤꯡꯗ ꯄꯦꯟꯗꯕ, ꯉꯥꯡꯅꯤꯡꯕꯕꯨꯗꯤ ꯌꯥꯝ ꯂꯩ꯫ ꯑꯗꯨ ꯂꯩꯔꯒꯁꯨ ꯀꯩꯗꯧꯔꯨꯅꯤ, ꯑꯩꯈꯣꯏꯗ ꯍꯦꯟꯅ ꯈꯪꯉ ꯈꯪꯉꯕ, ꯍꯩꯔ ꯍꯩꯔꯕ ꯃꯌꯥꯝ ꯑꯃꯅ ꯇꯤꯚꯤꯗ ꯀꯔꯤꯗ ꯅꯩꯅꯗꯅ, ꯑꯗꯨꯗꯒꯤ ꯄꯥꯎꯆꯦꯗ ꯇꯧꯗꯅ ꯂꯩꯔꯦ꯫ ꯑꯗ ꯑꯩꯈꯣꯏꯗꯤ ꯁꯦꯡꯅ ꯍꯥꯏꯔꯕꯗ ꯁꯤꯒꯤ ꯍꯤꯔꯝꯁꯤꯗꯗꯤ ꯑꯩꯒꯤ ꯇꯧꯖꯕ ꯑꯩꯒꯤ ꯄ꯭ꯔꯣꯐꯦꯁꯟ ꯂꯤꯂꯥ, ꯗ꯭ꯔꯃꯥ, ꯐꯤꯂꯝꯗꯨꯗ ꯑꯩ ꯉꯥꯎꯖꯗꯅ ꯆꯠꯆꯕ ꯑꯣꯏꯔꯒꯁꯨ, ꯁꯤꯒꯤ ꯍꯤꯔꯝꯁꯤꯗꯗꯤ ꯑꯩꯈꯣꯏꯒꯤ ꯆꯥꯎꯈ꯭ꯔꯕ ꯒꯥꯔꯤ ꯑꯃꯒꯤ ꯋꯥꯆꯔ ꯑꯃꯒꯤ ꯊꯥꯛ ꯐꯥꯎ ꯌꯧꯄꯣꯟꯇꯦ ꯍꯥꯏꯖꯔꯤꯕ꯫ ꯑꯗꯣ ꯑꯗꯨꯒꯨꯝꯕ ꯑꯥꯔꯇꯤꯁ ꯑꯩꯈꯣꯏꯗꯐꯥꯎꯗ ꯁꯨꯛ ꯌꯥꯝ ꯅꯨꯡꯉꯥꯏꯇ꯭ꯔꯁꯤꯅꯗꯤ, ꯑꯇꯩ ꯃꯌꯥꯝꯗꯁꯨ ꯅꯨꯡꯉꯥꯏꯇꯕꯁꯦ, ꯄꯦꯟꯗꯕꯁꯦ ꯌꯥꯝ ꯂꯩꯔꯝꯒꯅꯦꯅ ꯈꯜꯂꯤ꯫ ꯑꯗꯣ ꯑꯣꯖꯥ, ꯑꯩꯅ ꯑꯣꯖꯥꯅ ꯑꯥꯔꯇꯤꯁ ꯑꯃ ꯑꯣꯏꯅ ꯀꯌꯥꯃꯨꯛ ꯌꯥꯝꯅ ꯅꯨꯡꯉꯥꯏꯇ꯭ꯔꯒꯦ ꯑꯗꯨꯁꯨ ꯑꯩꯈꯣꯏ ꯄ꯭ꯔꯃꯥꯟ ꯄꯤꯔꯒꯁꯨ ꯇꯥꯛꯄꯤꯈ꯭ꯔꯦ꯫ ꯑꯗꯣ ꯃꯊꯪꯗ ꯑꯩꯅ ꯂꯥꯛꯆꯅꯤꯡꯉꯤꯁꯦ ꯑꯩꯈꯣꯏꯒꯤ ꯚꯤꯗꯤꯑꯣ ꯑꯃꯈꯛ, ꯑꯩꯈꯣꯏꯒꯤ ꯅꯨꯄꯤ ꯃꯆꯥ ꯑꯅꯤꯈꯛ, ꯑꯩꯈꯣꯏꯒꯤ ꯀꯥꯡꯂꯨꯞ ꯑꯃꯒꯤ, ꯀꯅꯥꯒꯨꯝꯕ ꯀꯥꯡꯂꯨꯞ ꯑꯃꯒꯤ ꯅꯨꯄꯤ ꯃꯆꯥ ꯑꯅꯤꯈꯛ ꯑꯩꯈꯣꯏꯒꯤ ꯐꯤ ꯊꯣꯡꯗꯕ ꯚꯤꯗꯤꯑꯣꯗ ꯑꯩꯈꯣꯏ ꯚꯥꯏꯔꯦꯜ ꯑꯣꯏꯔꯛꯇꯅ ꯑꯩꯈꯣꯏꯒꯤ ꯚꯥꯔꯠ ꯁꯤꯟ ꯊꯨꯡꯅ ꯑꯃꯗꯤ ꯚꯥꯔꯠꯀꯤ ꯋꯥꯡꯃꯗ ꯂꯩꯔꯤꯕ ꯑꯇꯣꯞꯄ ꯀꯟꯇ꯭ꯔꯤꯅꯐꯥꯎꯗ ꯎꯗꯅ ꯃꯁꯤ ꯔꯤꯌꯦꯛ ꯇꯧꯔꯛꯄ ꯃꯌꯥꯝ ꯑꯃ ꯂꯩꯈ꯭ꯔꯦꯀꯣ꯫ ꯃꯁꯤꯒꯤꯁꯦ ꯑꯩꯈꯣꯏꯒꯤ ꯄ꯭ꯔꯥꯏꯝ ꯃꯤꯅꯤꯁꯇꯔꯅ ꯌꯥꯝ ꯑꯊꯨꯕꯗ ꯑꯦꯛꯁꯟ ꯂꯧꯈꯠꯀꯅꯤ ꯍꯥꯏꯗꯅ ꯑꯩꯈꯣꯏ ꯑꯦꯛꯁꯟ ꯂꯧꯈꯠꯄꯗꯨꯒꯤꯗꯤ ꯑꯩꯈꯣꯏ ꯂꯩꯕꯥꯛ, ꯂꯝꯗꯝꯁꯤ ꯑꯩꯈꯣꯏ ꯃꯅꯤꯄꯨꯔꯒꯤ ꯄ꯭ꯔꯖꯥ ꯃꯤꯌꯥꯝꯅꯁꯨ ꯊꯥꯒꯠꯄ ꯐꯣꯡꯗꯣꯛꯏ, ꯑꯗꯨꯒꯨꯝꯕ ꯌꯥꯝꯅ ꯐꯖꯗꯕ ꯊꯧꯑꯣꯡ ꯑꯗꯨꯕꯨꯗꯤ ꯑꯦꯛꯁꯟ ꯂꯧꯈꯠꯄꯗꯨ ꯊꯥꯒꯠꯄ ꯐꯣꯡꯗꯣꯛꯏ ꯀꯥꯏꯅꯒ ꯍꯥꯏꯔꯤ꯫ ꯑꯗꯣ ꯃꯁꯤꯒꯤ ꯃꯇꯥꯡꯁꯤꯗ ꯑꯩꯈꯣꯏꯒꯤ ꯚꯤꯗꯤꯑꯣꯗꯨꯒꯤ ꯃꯇꯥꯡꯗꯅꯦ ꯑꯣꯖꯥꯒꯤ ꯑꯣꯏꯕ ꯃꯣꯠ ꯈꯤꯇꯪ ꯐꯣꯡꯗꯣꯛꯄꯤꯌꯨꯅꯦ꯫ ꯑꯁ, ꯃꯁꯤꯗꯤ ꯑꯩꯈꯣꯏꯒꯤ ꯍꯥꯏꯔꯤꯕ ꯚꯤꯗꯤꯑꯣꯁꯤ ꯁꯨꯝ ꯑꯩ ꯑꯥꯔꯇꯤꯁ ꯑꯃ ꯑꯣꯏꯅ ꯍꯥꯏꯖꯒꯦꯀꯣ, ꯏꯆꯝ ꯆꯝꯅ ꯑꯩꯒꯤ ꯃꯣꯠ ꯑꯃ ꯑꯣꯏꯅ꯫ ꯑꯗꯣ ꯃꯁꯤ ꯑꯩꯅ ꯍꯥꯏꯖꯗꯣꯏꯁꯤ ꯀꯅꯥꯒꯨꯝꯕ ꯃꯣꯏꯒꯤ ꯂꯩꯀꯥꯏ ꯅꯠꯇ꯭ꯔꯒ ꯖꯥꯇꯤ ꯅꯠꯇ꯭ꯔꯒ ꯐꯨꯔꯨꯞ ꯅꯠꯇ꯭ꯔꯒ ꯑꯣꯔꯒꯅꯥꯏꯖꯦꯁꯟꯗ ꯆꯦꯂꯦꯟꯖ ꯇꯧꯕ ꯁꯤꯡꯅꯕꯒꯤ ꯋꯥ ꯅꯠꯆꯗꯦꯀꯣ꯫ ꯑꯩꯒꯤ ꯑꯥꯔꯇꯤꯁ ꯑꯃꯒꯤ ꯑꯩꯒꯤ ꯃꯤꯠꯌꯦꯡꯗ, ꯑꯩ ꯁꯤꯅꯦꯃꯥ ꯐꯤꯂꯝ ꯗꯥꯏꯔꯦꯛꯇꯔ ꯑꯃꯒꯤ ꯃꯤꯠꯌꯦꯡꯗ ꯑꯣꯏꯅ ꯑꯩ ꯊꯝꯖꯒꯦ꯫ ꯑꯍꯥꯟꯕꯗ ꯅꯝꯕꯔ 1ꯗ ꯑꯩꯈꯣꯏ ꯃꯩꯇꯩ ꯍꯥꯏꯕ ꯖꯥꯇꯤꯁꯦ ꯌꯥꯝ ꯗꯤꯁꯤꯄ꯭ꯂꯤꯟ ꯂꯩꯕ, ꯅꯨꯄꯤꯕꯨ ꯌꯥꯝ ꯑꯣꯅꯔ ꯇꯧꯕ ꯖꯥꯇꯤ ꯑꯃꯅꯤ꯫ ꯃꯔꯝ ꯑꯁꯤꯅ ꯍꯥꯏꯔꯤꯕ ꯚꯤꯗꯤꯑꯣꯁꯤ ꯚꯥꯏꯔꯦꯜ ꯆꯠꯂꯛꯄ ꯃꯇꯝꯗ ꯃꯣꯏ ꯑꯇꯩ ꯑꯇꯩꯁꯨ ꯃꯌꯥꯝ ꯀꯟꯗꯦꯝ ꯇꯧꯔꯛꯇ꯭ꯔꯤꯉꯩ ꯃꯃꯥꯡꯗ ꯄ꯭ꯔꯥꯏꯝ ꯃꯤꯅꯤꯁꯇꯔꯗꯨꯅ ꯍꯦꯛ ꯍꯥꯏꯔꯛꯄꯗꯒꯤ, ꯍꯦꯛ ꯈꯪꯅꯔꯛꯄꯒ ꯃꯩꯇꯩꯁꯤꯡꯅ ꯍꯥꯟꯅ ꯀꯟꯗꯦꯝ ꯇꯧꯋꯦ, ꯃꯁꯥꯒꯤ ꯁꯦꯝ ꯐꯨꯔꯨꯞꯇ ꯂꯩꯔꯤꯕꯁꯤꯡꯅ꯫ ꯑꯗꯒꯤ ꯃꯌꯨꯝ ꯃꯀꯩ ꯁꯤꯗꯣꯛꯏ, ꯃꯩ ꯊꯥꯗꯣꯛꯏ꯫ ꯅꯨꯄꯤꯗ ꯍꯟꯊꯅ ꯌꯦꯡꯕ ꯃꯤꯠꯌꯦꯡ ꯍꯥꯏꯁꯦ ꯑꯩꯈꯣꯏ ꯏꯄꯥ ꯏꯄꯨ ꯍꯥꯛꯇꯛꯇꯒꯤ ꯆꯠꯅꯔꯛꯇꯕ ꯂꯣꯖꯤꯛ ꯑꯃꯅꯤ꯫ ꯑꯗꯨꯅ ꯅꯨꯄꯤ ꯍꯥꯏꯔꯤꯕ ꯈꯨꯟꯅꯥꯏ ꯁꯤꯗꯩꯁꯤꯗ ꯏꯀꯥꯏꯕ ꯄꯤꯕ ꯃꯇꯧꯅꯤ ꯍꯥꯏꯗꯅ ꯃꯁꯤꯗꯤ ꯉꯥꯡꯉꯤꯕ ꯑꯩ ꯏꯁꯥꯁꯨ ꯌꯥꯗꯦ꯫ ꯅꯥꯀꯜ ꯑꯃ, ꯁꯥꯏꯠ ꯑꯃꯅꯤꯀꯣ꯫ ꯃꯁꯤꯅ ꯑꯩꯈꯣꯏꯒꯤ ꯇ꯭ꯔꯦꯗꯤꯁꯅꯦꯜ ꯃꯤꯠꯌꯦꯡ ꯍꯥꯏꯇꯥꯔꯦ, ꯑꯩꯈꯣꯏꯒꯤ ꯀꯜꯆꯔꯅ ꯌꯦꯡꯉꯛꯄꯗ ꯑꯩꯈꯣꯏꯒꯤ ꯁꯣꯁꯥꯏꯇꯤꯁꯤꯅ ꯌꯥꯗꯕ ꯄꯣꯠ ꯑꯃ ꯑꯣꯏ ꯍꯥꯏꯁꯤꯃ ꯑꯩ ꯑꯍꯥꯟꯕꯗ ꯊꯝꯖꯒꯦ꯫ ꯑꯗꯒꯤ ꯑꯅꯤꯁꯨꯕꯗ, ꯅꯨꯄꯥ ꯃꯆꯥꯁꯤꯅ ꯀꯔꯤ ꯅꯤꯡꯉꯨꯕꯗꯒꯤ ꯀꯝꯗꯧꯅ ꯇꯧꯔꯛꯏꯕꯅꯣ ꯍꯥꯏꯕꯁꯤꯒꯤ ꯃꯤꯠꯌꯦꯡ ꯑꯃꯗ ꯑꯩꯈꯣꯏꯅ ꯂꯤꯂꯥ ꯇꯧꯕ ꯃꯤꯅꯤꯅ ꯃꯥꯒꯤ ꯀꯦꯔꯦꯛꯇꯔꯁꯦ ꯑꯦꯅꯥꯂꯥꯏꯁꯤꯁ ꯇꯧꯔꯛꯄꯗ ꯀꯨꯞꯅ ꯑꯃꯨꯛ ꯃꯥꯒꯤ ꯊꯃꯣꯏꯗ ꯀꯔꯤ ꯐꯤꯜ ꯇꯧꯔꯛꯄꯗꯒꯤ ꯇꯧꯔꯛꯄꯅꯣ ꯍꯥꯏꯗꯨ ꯑꯃꯨꯛ ꯌꯦꯡꯕ ꯌꯥꯏ꯫ ꯃꯗꯨꯗ ꯇꯥꯡ 4ꯗ ꯊꯣꯛꯄ ꯊꯧꯗꯣꯛꯅꯤ, 3ꯗ ꯃꯗꯨꯗꯩꯗ ꯖꯥꯠ ꯖꯥꯠꯀꯤ ꯅꯠꯇ ꯑꯣꯏꯗꯕ ꯄꯥꯎ ꯃꯌꯥꯝ, ꯅꯨꯄꯤ ꯃꯌꯥꯝ ꯆꯨꯔꯆꯥꯟꯄꯨꯔꯗ ꯔꯦꯞ ꯇꯧꯔꯦ, ꯑꯗꯨ ꯇꯧꯔꯦ, ꯑꯗꯨ ꯇꯧꯔꯦ, ꯑꯗꯨ ꯇꯧꯔꯦꯗꯅ ꯂꯣꯏꯅ ꯍꯧꯅꯔꯛꯄ ꯏꯍꯧ ꯃꯌꯥꯝ ꯇꯥꯟꯅꯕ, ꯚꯤꯗꯤꯑꯣ ꯚꯥꯏꯔꯦꯜ ꯑꯣꯏꯔꯛꯄ, ꯑꯗꯩ ꯌꯨꯝ ꯃꯩ ꯃꯌꯥꯝ ꯃꯩ ꯊꯥꯒꯠꯂꯛꯄꯒꯤ ꯇꯦꯟꯁꯟ ꯃꯔꯛꯇꯨꯗꯩꯗ ꯅꯍꯥ ꯑꯃ ꯑꯣꯏꯅ ꯃꯅꯤꯄꯨꯔꯒꯤ ꯃꯩꯇꯩ ꯍꯥꯏꯕ ꯖꯥꯇꯤꯁꯤ ꯃꯥꯡꯕ ꯇꯥꯔꯦ, ꯀꯟꯒꯗꯕꯅꯦꯅ ꯑꯩꯒꯤ ꯏꯆꯥꯅꯐꯥꯎ ꯆꯣꯡꯊꯣꯛꯑꯒ ꯌꯥꯎꯗꯕꯗꯣ꯫ ꯑꯗꯨ ꯃꯥꯗꯤ ꯆꯣꯡꯊꯣꯛꯑꯒ ꯂꯩꯕꯥꯛ ꯅꯨꯡꯁꯤꯕꯒꯤ ꯏꯁꯄꯤꯔꯤꯠꯇ ꯅꯨꯄꯤꯁꯤꯡꯗꯣ ꯄꯣꯔꯛꯄ ꯃꯇꯝꯗ ꯃꯣꯏꯅ ꯍꯥꯏꯕ ꯗꯥꯏꯂꯣꯛ ꯑꯃ ꯌꯥꯎꯔꯤꯑꯕ, "ꯅꯣꯏꯅꯗꯤ ꯇꯧꯕ ꯌꯥꯕ꯭ꯔꯥ?" ꯍꯥꯏꯅ꯫ ꯍꯧꯖꯤꯛꯀꯤ ꯚꯤꯗꯤꯑꯣꯁꯤꯗꯩꯁꯤꯗ ꯌꯥꯎꯔꯤꯁꯤ "ꯅꯣꯏꯅꯗꯤ ꯇꯧꯕ ꯌꯥꯕ꯭ꯔꯥ?" ꯍꯥꯏꯕ ꯑꯃ ꯌꯥꯎꯔꯦ꯫ ꯑꯗꯨꯅ ꯇꯥꯛꯄꯗꯤ ꯅꯣꯏꯅ ꯇꯧꯈꯤꯕꯗꯨꯒꯤ ꯃꯥ ꯔꯤꯚꯦꯟꯁꯅꯦ ꯍꯥꯏꯔꯤꯅꯦꯕ꯫ ꯅꯣꯏꯅ ꯑꯩꯈꯣꯏꯒꯤ ꯖꯥꯇꯤꯕꯨ ꯁꯨꯃꯥꯏꯅ ꯇꯧꯗꯅ ꯌꯦꯡꯉꯛ ꯇꯥꯔꯒꯗꯤ ꯑꯩꯈꯣꯏꯁꯨ ꯁꯤꯕ ꯀꯤꯗꯕ ꯑꯗꯨꯒꯨꯝꯕꯒꯤ ꯊꯧꯅꯥ ꯂꯩ, ꯅꯣꯏꯗꯁꯨ ꯆꯠꯊꯔꯛꯀꯅꯤ, ꯃꯁꯤ ꯅꯣꯏꯗꯤ ꯌꯥꯅꯤꯡꯕ꯭ꯔꯥ ꯍꯥꯏꯅ ꯎꯠꯄ, ꯃꯔꯩꯕꯥꯛꯀꯤꯗꯃꯛꯇ ꯁꯦꯀ꯭ꯔꯤꯐꯥꯏꯁꯤꯡ, ꯑꯗꯨꯒꯨꯝꯕ ꯏꯁꯄꯤꯔꯤꯠ ꯂꯩꯕ, ꯀꯠꯊꯣꯛꯄ ꯉꯝꯕꯒꯤ ꯊꯧꯅꯥ ꯑꯃ ꯆꯦꯜꯂꯤꯕꯗꯨꯃ ꯌꯥꯝ ꯄꯥꯝꯃꯨꯕꯒꯤ ꯋꯥꯅꯤ꯫ ꯃꯥꯒꯤ ꯏꯁꯄꯤꯔꯤꯠꯇꯣ ꯉꯁꯥꯏꯒꯤ ꯀꯩꯅꯣꯗꯨꯗꯪ, ꯖꯒꯥꯗꯨꯗꯪ ꯑꯣꯟꯅꯔꯝꯗ꯭ꯔꯒꯗꯤ ꯊꯥꯒꯠꯅꯤꯡꯉꯥꯏ ꯑꯣꯏꯕ ꯃꯤ ꯑꯃꯅꯦꯕ꯫ ꯑꯗꯨꯕꯨ ꯑꯩꯈꯣꯏꯒꯤ ꯁꯣꯁꯥꯏꯇꯤꯅ ꯌꯥꯗꯕꯅꯤꯅ ꯃꯌꯨꯝ ꯃꯩ ꯊꯥꯗꯣꯛꯄꯤꯔꯦ꯫ ꯑꯗꯨꯒꯨꯝꯕ ꯑꯩꯒꯤ ꯏꯆꯥꯅ ꯆꯣꯡꯊꯣꯛꯇꯨꯅ ꯇꯧꯕ ꯉꯝꯗꯕ, ꯀꯅꯥꯒꯨꯝꯕ ꯃꯆꯥꯅ ꯂꯩꯕꯥꯛꯀꯤꯗꯃꯛꯇ ꯀꯠꯊꯣꯛꯄ ꯉꯝꯗꯕꯗꯣ, ꯃꯥꯅ ꯏꯃꯥ ꯂꯩꯕꯥꯛꯀꯤꯗꯃꯛꯇ ꯆꯣꯡꯊꯣꯛꯇꯅ, ꯃꯩꯇꯩ ꯐꯨꯔꯨꯞꯀꯤꯗꯃꯛꯇ, ꯑꯗꯨꯒꯨꯝꯕ ꯃꯅꯤꯄꯨꯔꯒꯤꯗꯃꯛꯇ ꯆꯣꯡꯊꯣꯛꯇꯅ ꯍꯣꯠꯅꯖꯔꯨꯕ ꯅꯨꯄꯥꯗꯣ ꯉꯁꯤꯗꯤ ꯃꯤꯌꯥꯝꯅ ꯃꯥꯁꯦ ꯀꯦꯄꯤꯇꯦꯜ ꯄꯅꯤꯁꯃꯦꯟ ꯐꯥꯎ ꯄꯤꯒꯗꯕꯅꯤ ꯍꯥꯏꯕꯒꯤ ꯑꯦꯋꯥꯔꯗ ꯑꯃ ꯐꯪꯉꯒ ꯃꯥ ꯆꯠꯂꯦ꯫ ꯑꯗꯨꯕꯨ ꯃꯁꯤ ꯀꯔꯤꯅꯅꯣ ꯍꯥꯏꯀꯥꯟꯗ ꯑꯩꯈꯣꯏ ꯃꯩꯇꯩꯒꯤ ꯀꯁꯇꯃꯔꯤꯗ ꯌꯥꯗꯕꯗꯨꯅ ꯃꯩꯇꯩꯁꯤꯡꯅ ꯂꯦꯞꯄꯛꯄꯅꯤ ꯍꯥꯏꯅ ꯑꯃꯨꯛ ꯊꯝꯖꯒꯦ꯫ ꯑꯍꯨꯝꯁꯨꯕ ꯑꯦꯡꯒꯜꯗ ꯑꯩ ꯁꯤꯅꯦꯃꯥꯒꯤ ꯃꯤ ꯑꯃ ꯑꯣꯏꯅ ꯑꯃꯨꯛ ꯑꯩ ꯍꯥꯏꯖꯒꯦ꯫ ꯑꯗꯨꯒꯤ ꯚꯤꯗꯤꯑꯣꯗꯣ ꯑꯩꯁꯨ ꯉꯔꯥꯡ ꯅꯍꯥꯟ ꯅꯔꯦꯟꯗ꯭ꯔ ꯃꯣꯗꯤꯅ ꯍꯥꯏꯔꯛꯄꯗꯒꯤ ꯀꯅꯥꯒꯨꯝꯕꯁꯤꯡꯗ ꯌꯥꯎꯔꯝꯗꯅ ꯐꯪꯗꯅ ꯑꯩ ꯌꯦꯡꯖꯔꯦ꯫ ꯌꯦꯡꯀꯥꯟꯁꯤꯗꯩꯁꯤꯗ ꯚꯤꯗꯤꯑꯣꯗꯣ ꯁ꯭ꯂꯣ ꯃꯣꯁꯟꯗ ꯐꯖꯅ ꯌꯦꯡꯕꯤꯌꯣ꯫ ꯌꯦꯡꯕꯤꯔꯛꯄ ꯃꯇꯝꯗ ꯅꯨꯄꯤ ꯑꯃ ꯑꯣꯏꯕꯒꯤ ꯃꯥꯒꯤ ꯎꯕꯗ ꯅꯨꯡꯉꯥꯏꯇꯕ ꯄꯣꯠꯁꯤꯡꯗꯨ ꯈꯟꯖꯟꯕꯒꯤ ꯃꯃꯤ ꯑꯃ ꯇꯥꯅꯦꯕ, ꯁ꯭ꯂꯣ ꯃꯣꯁꯟꯗ ꯆꯤꯡꯉ ꯌꯦꯡꯀꯥꯟꯗ꯫ ꯅꯨꯄꯥ ꯃꯆꯥꯗꯨꯅ ꯇꯧꯔꯤꯕ ꯀꯩꯅꯣꯁꯤꯡꯗꯨ ꯇꯧꯒꯦꯅ ꯇꯧꯔꯤꯔꯥ, ꯇꯧꯔꯣꯏꯅ ꯇꯧꯔꯤꯔꯥ? ꯑꯗꯨꯅ ꯃꯁꯤ ꯀꯅꯥꯒꯨꯝꯕ ꯑꯩꯒꯤ ꯃꯔꯨꯞꯁꯤꯡꯅ, ꯑꯩ ꯏꯁꯥꯁꯨ ꯄꯣꯂꯤꯇꯤꯀꯦꯜ ꯁꯥꯏꯟꯁꯀꯤ ꯁꯥꯇ꯭ꯔꯅꯤꯀꯣ, ꯑꯗ ꯑꯩ ꯃꯔꯨꯞ ꯃꯄꯥꯡꯁꯤꯡ ꯂꯣꯒ ꯇꯝꯕꯁꯤꯡ ꯇꯤꯟꯅꯔꯀꯥꯟꯗ ꯃꯤꯒꯁꯦ ꯗꯦꯠ ꯁꯦꯟꯇꯦꯟꯁꯀ ꯄꯤꯔꯝꯕꯗ ꯁꯦꯟꯇꯦꯟꯁ ꯍꯤꯌꯥꯔꯤꯡ ꯍꯥꯏꯅ ꯑꯃ ꯇꯧꯏ꯫ ꯃꯥꯅ ꯃꯤꯁꯦ ꯃꯥꯅ ꯍꯥꯠꯀꯦꯅ ꯄ꯭ꯂꯥꯟ ꯇꯧꯔ ꯍꯥꯠꯄ꯭ꯔꯥ, ꯅꯠꯇ꯭ꯔꯒ ꯁꯣꯏꯕꯗꯒꯤ ꯍꯥꯠꯄ꯭ꯔꯥ ꯀꯥꯏꯅ ꯅꯩꯅꯕ, ꯑꯗꯨꯃꯥꯏꯅ ꯚꯤꯗꯤꯑꯣꯗꯨꯒꯤ ꯃꯔꯝꯗ ꯅꯩꯅꯔꯛꯑꯒꯗꯤꯕꯀꯣ, ꯑꯃꯨꯛꯇꯪ ꯁ꯭ꯂꯣ ꯃꯣꯁꯟꯗꯅꯦ ꯇꯞꯅ ꯊꯥꯀꯥꯟꯗ ꯃꯗꯨꯗ ꯂꯩꯔꯤꯕ ꯅꯨꯄꯥꯁꯤꯡꯗꯨꯒꯤ ꯃꯃꯥꯏꯁꯤꯡꯗꯨꯗ ꯊꯣꯛꯂꯛꯏꯕ ꯑꯦꯛꯇꯤꯡꯁꯤꯡꯗꯨ ꯌꯦꯡꯕꯤꯕ ꯀꯥꯟꯗꯕ, ꯃꯥ ꯇꯧꯗꯕ ꯌꯥꯗꯕꯒꯤ ꯇꯧꯕꯅꯤ ꯍꯥꯏꯕ ꯑꯃ ꯎꯕ ꯐꯪꯉꯦꯕ, ꯏꯟꯇꯦꯟꯁꯟ ꯅꯠꯇꯕ, ꯃꯣꯏꯁꯨ ꯅꯨꯡꯉꯥꯏꯇꯕ ꯄꯣꯛꯑꯦꯕ꯫ ꯑꯗꯨꯅ ꯅꯨꯄꯥ ꯃꯆꯥꯁꯤꯡꯗꯨ ꯑꯩꯅ ꯁꯧꯒꯠꯆꯕꯒꯤ ꯋꯥꯐꯝ ꯅꯠꯇꯦ꯫ ꯃꯣꯏꯅ ꯇꯧꯔꯨꯔꯤꯕ ꯊꯕꯛꯇꯨꯕꯨꯗꯤ ꯂꯥꯜꯂꯤ꯫ ꯇꯧꯕꯨꯁꯨ ꯃꯥꯒꯤ ꯃꯊꯃꯣꯏꯗ ꯃꯔꯩꯕꯥꯛ ꯃꯔꯝꯗꯝ ꯅꯨꯡꯁꯤꯕꯒꯤ ꯏꯆꯦꯜ ꯑꯃ ꯆꯦꯜꯂꯤ꯫ ꯑꯗꯨꯒꯨꯝꯕ ꯅꯨꯄꯥ ꯑꯗꯨ ꯑꯩꯈꯣꯏꯒꯤ ꯃꯥꯒꯤ ꯍꯣꯏ ꯗꯟꯗꯤ ꯐꯪꯖꯅꯨ, ꯑꯗꯨꯕꯨ ꯑꯃꯔꯣꯝꯗ ꯑꯃꯨꯛ ꯌꯦꯡ ꯇꯥꯔꯒꯗꯤ ꯂꯩꯕꯥꯛꯀꯤꯗꯃꯛꯇ ꯈꯟꯖꯕ, ꯅꯪ ꯑꯩꯒꯤ ꯏꯆꯥꯅ ꯇꯧꯕ ꯉꯝꯗꯕ ꯊꯕꯛ ꯑꯃ ꯄꯥꯡꯊꯣꯛꯎꯕ ꯅꯨꯄꯥ ꯑꯃ, ꯑꯗꯨꯒꯨꯝꯕꯒꯤ ꯀꯦꯄꯤꯇꯦꯜ ꯄꯅꯤꯁꯃꯦꯟ ꯐꯪꯅꯅꯕ ꯀꯩꯅꯣꯔꯣꯝꯗ ꯑꯣꯏꯅ ꯆꯠꯈꯤꯕꯗꯨꯃꯗꯤ ꯑꯩ ꯅꯨꯡꯉꯥꯏꯇꯦꯅ ꯊꯝꯖꯒꯦ꯫ ꯑꯩꯅ ꯍꯥꯏꯖꯔꯤꯁꯤ ꯃꯌꯥꯝꯅ ꯀꯟꯗꯦꯝ ꯇꯧꯔꯤꯗꯣ ꯑꯩꯁꯨ ꯇꯧꯏ, ꯑꯗꯨꯗ ꯑꯣꯄꯣꯖ ꯇꯧꯕꯒꯤ ꯋꯥꯐꯝ ꯅꯠꯆꯗꯦ꯫ ꯑꯈꯪ ꯑꯍꯩꯁꯤꯡꯅ ꯅꯩꯅꯕꯤꯌꯨ꯫ ꯑꯗꯣ ꯑꯣꯖꯥ, ꯃꯈꯥ ꯇꯥꯔꯛꯄꯗ ꯑꯩꯈꯣꯏꯒꯤ ꯍꯧꯖꯤꯛꯀꯤ ꯚꯤꯗꯤꯑꯣꯒꯤ ꯃꯇꯥꯡꯁꯤꯗ ꯈꯤꯇꯪ ꯂꯥꯛꯆꯒꯦꯀꯣ꯫ ꯑꯩꯈꯣꯏ ꯚꯤꯗꯤꯑꯣꯁꯦ ꯍꯧꯈꯤꯕ ꯃꯦꯒꯤ ꯇꯥꯡ 4ꯗ ꯊꯣꯛꯈꯤꯕꯅꯦꯗꯤ ꯍꯥꯏꯔꯦ꯫ ꯑꯗꯨꯒ ꯚꯤꯗꯤꯑꯣꯁꯦ ꯃꯌꯥꯝ ꯄꯥꯛ ꯁꯟꯅ ꯑꯩꯈꯣꯏ ꯅꯦꯁꯅꯦꯜ ꯃꯦꯗꯤꯌꯥꯁꯤꯡꯗ ꯑꯩꯈꯣꯏꯅ ꯃꯌꯥꯝꯅ ꯔꯤꯌꯦꯛ ꯇꯧꯅꯔꯛꯏꯁꯤꯅ ꯑꯩꯈꯣꯏ ꯄꯥꯔꯂꯥꯃꯦꯟ ꯍꯌꯦꯡ ꯐꯝꯒꯅꯤ, ꯍꯪꯆꯤꯠ ꯐꯝꯒꯅꯤ ꯍꯥꯏꯕ ꯅꯨꯃꯤꯠ ꯁ꯭ꯋꯥꯏꯗꯒꯤ ꯚꯤꯗꯤꯑꯣꯁꯦ ꯆꯈꯥꯏꯔꯛꯄ ꯍꯧꯔꯛꯑꯦꯕ꯫ ꯁꯤꯒꯤ ꯄꯣꯠꯁꯦ ꯑꯩꯈꯣꯏ ꯊꯥ 2ꯒꯤ ꯃꯃꯥꯡꯗ ꯇꯧꯈꯤꯕ ꯚꯤꯗꯤꯑꯣ ꯑꯃꯈꯛꯄꯨ ꯍꯧꯖꯤꯛꯀꯤ ꯄꯥꯔꯂꯥꯃꯦꯟ ꯐꯝꯃꯝꯗꯥꯏꯗ ꯑꯩꯈꯣꯏ ꯚꯥꯏꯔꯦꯜ ꯑꯣꯏꯔꯛꯄ ꯍꯥꯏꯕꯁꯦ, ꯁꯤꯗꯩꯁꯤꯗ ꯃꯌꯥꯝꯅ ꯍꯪꯅꯕ ꯋꯥꯍꯪꯁꯤꯡꯗ ꯑꯩꯈꯣꯏ ꯁꯤꯁꯦ ꯌꯥꯝꯅ ꯄꯣꯂꯤꯇꯤꯀꯦꯂꯥꯏꯁ ꯑꯣꯏꯔꯕ ꯃꯥꯜꯂꯦ ꯀꯥꯏꯅꯒ ꯃꯌꯥꯝ ꯄꯨꯛꯅꯤꯡꯗ ꯁꯨꯝ ꯈꯟꯖꯕ ꯍꯥꯏꯇꯥꯔꯦꯀꯣ꯫ ꯁꯤꯒꯤ ꯃꯇꯥꯡꯁꯤꯗ ꯑꯣꯖꯥꯒꯤ ꯋꯥꯈꯜꯗ ꯀꯔꯤ ꯂꯩꯕꯤ ꯐꯣꯡꯗꯣꯛꯄꯤꯌꯨ? ꯄꯣꯂꯤꯇꯤꯀꯦꯂꯥꯏꯁꯗꯤ ꯁꯤꯒꯤ ꯊꯣꯛꯏꯕ ꯊꯧꯗꯣꯛꯁꯤꯁꯨ ꯄꯣꯂꯤꯇꯤꯀꯦꯂꯥꯏꯁꯅꯤ ꯀꯩꯅꯣ꯫ ꯅꯍꯥꯟꯅ ꯂꯣꯏ ꯌꯥꯔꯦꯅ꯫ ꯂꯣꯏꯗꯅ ꯆꯤꯡ ꯊꯝꯃꯤꯁꯦ꯫ ꯁꯤꯒꯤ ꯍꯟꯗꯛꯀꯤ ꯑꯩꯈꯣꯏꯒꯤ ꯀꯥꯡꯂꯨꯞꯀꯤ ꯏꯔꯥꯡ ꯍꯥꯏꯁꯤꯔꯥ, ꯅꯠꯇ꯭ꯔꯒꯅ ꯃꯣꯏꯒꯤ ꯁꯦꯄꯔꯦꯠ ꯑꯦꯗꯃꯤꯅꯤꯁꯇ꯭ꯔꯦꯁꯟ, ꯀꯨꯀꯤ ꯇꯦꯔꯣꯔꯤꯁꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯍꯥꯏꯁꯤꯔꯥ, ꯁꯤꯗꯤ ꯐ꯭ꯔꯣꯝ the very beginning ꯁꯤꯗꯤ ꯄꯣꯂꯤꯇꯤꯀꯦꯂꯥꯏꯁ ꯇꯧꯋꯦꯕ꯫ ꯅꯠꯇ꯭ꯔꯗꯤ ꯁꯤꯅ ꯍꯥꯟꯅ ꯂꯣꯏꯔꯅꯦꯕ, ꯑꯗꯨꯒꯤ ꯃꯃꯤꯅꯦꯕ꯫ ꯑꯁꯨꯛ ꯌꯥꯝꯕ, ꯌꯦꯡꯉꯨ, ꯃꯩꯇꯩꯒꯤ ꯅ꯭ꯌꯨꯁ ꯑꯦꯖꯦꯟꯁꯤ ꯃꯌꯥꯝꯅ, ꯁꯔꯀꯥꯔꯅ, ꯂꯩꯉꯥꯛꯅ ꯍꯥꯏꯔꯤ, ꯄꯥꯎ ꯄꯥꯕꯗ ꯈꯔ ꯈꯔ ꯑꯣꯃꯤꯠ ꯇꯧꯕꯤꯌꯨ, ꯀꯛꯄꯤꯌꯨ, ꯋꯥꯊꯣꯛ ꯂꯥꯟꯊꯣꯛ ꯍꯦꯟꯒꯠꯀꯅꯦꯅ꯫ ꯑꯗꯨꯅ ꯑꯁꯦꯡꯕ ꯑꯆꯨꯝꯕ ꯎꯔꯕ ꯐꯥꯎꯗ ꯍꯥꯏꯗꯅ ꯏꯔꯥꯡ ꯍꯦꯟꯒꯠꯀꯅꯦꯅ ꯈꯥꯝ ꯈꯥꯝꯗꯅ ꯄꯥꯔꯦ꯫ ꯑꯗꯒꯤ ꯃꯩꯇꯩꯁꯤꯡꯗ ꯏꯟꯇꯔꯅꯦꯠꯇ ꯀꯩ ꯀꯩ ꯊꯥꯒꯠꯂꯛꯀꯅꯤ, ꯑꯗꯨꯅ ꯀꯥꯡꯂꯨꯞꯀꯤ ꯏꯔꯥꯡ ꯂꯥꯛꯁꯟꯕ ꯉꯝꯃꯣꯏ, ꯏꯟꯇꯔꯅꯦꯠ ꯍꯧꯖꯤꯛ ꯐꯥꯎ ꯊꯤꯡ ꯂꯩ꯫ ꯃꯥꯅꯦ, ꯏꯟꯇꯔꯅꯦꯠ ꯊꯤꯡꯕꯁꯤꯅ ꯑꯩꯈꯣꯏꯒꯤ ꯑꯗꯨꯅ ꯑꯃꯗꯨꯅ ꯀꯗꯥꯏꯗꯒꯤ ꯅꯥꯟꯊꯣꯔꯛꯏꯕ? ꯏꯟꯇꯔꯅꯦꯠ ꯊꯤꯡꯕ ꯃꯔꯛꯁꯦ ꯁꯤ ꯄꯣꯂꯤꯇꯤꯀꯦꯜ ꯅꯠꯇ꯭ꯔꯥ ꯍꯥꯏꯕꯅꯤ꯫ ꯃꯥꯅꯦ꯫ ꯑꯗꯨ ꯆꯨꯔꯆꯥꯟꯄꯨꯔꯗꯅ ꯏꯟꯇꯔꯅꯦꯠ ꯀꯩꯗꯧꯕꯩ ꯐꯪꯉꯤꯕ? ꯆꯤꯡꯗꯅ ꯀꯩꯗꯧꯕꯩ ꯏꯟꯇꯔꯅꯦꯠ ꯐꯪꯉꯤꯕ? ꯁ꯭ꯋꯥꯏꯗꯅ ꯀꯔꯤꯒꯤ ꯐꯪꯗ꯭ꯔꯤꯕ? ꯊꯑꯣꯏꯅ ꯇꯧꯕꯅꯤ꯫ ꯑꯗꯨꯅ ꯑꯩꯈꯣꯏꯅ ꯐꯥꯖꯤꯟꯕ ꯍꯧꯖꯤꯛ ꯑꯩꯈꯣꯏꯗꯁꯨ ꯀ꯭ꯂꯤꯞ ꯌꯥꯝ ꯂꯩꯌꯦꯕ꯫ ꯂꯩꯌꯦꯗꯤ ꯑꯩꯉꯣꯟꯗꯃꯛ ꯅꯠꯇ꯭ꯔꯁꯨ ꯑꯩꯅ ꯎꯖꯕꯗ ꯐꯅꯌꯥꯝ ꯎꯔꯦꯕ꯫ ꯃꯀꯣꯛ ꯀꯛꯄ, ꯑꯗꯨ ꯀꯛꯄ, ꯑꯗꯩ ꯃꯊꯤꯕꯣꯡ ꯀꯣꯠꯊꯣꯛꯄ, ꯃꯃꯤꯠ ꯀꯥꯏꯕ, ꯀꯩꯅꯣ ꯇꯧꯕ, ꯃꯤꯒꯤ ꯑꯍꯜ ꯂꯃꯟ ꯃꯩꯅꯨꯡꯗ ꯂꯪꯁꯤꯟꯕ꯫ ꯄꯥꯔꯤ ꯑꯃ ꯂꯩꯔꯤꯕ꯫ ꯄꯨꯝꯅꯃꯛꯁꯤꯗꯤ ꯂꯣꯏꯅ ꯍꯨꯟꯗꯣꯛꯑꯝꯃꯒ ꯄꯥꯔꯇꯤꯀꯨꯂꯔ ꯄꯣꯠ ꯑꯃ, ꯑꯗꯨꯁꯨ ꯃꯊ꯭ꯋꯥꯏ ꯃꯥꯡꯕꯁꯨ ꯅꯠꯇꯕ꯫ ꯃꯤ ꯁꯤꯕ ꯍꯥꯠꯄꯒ ꯍꯧꯖꯤꯛꯀꯤꯗꯨꯒ ꯀꯅꯥ ꯂꯨꯝꯃꯤ? ꯑꯩ ꯍꯥꯏꯅꯔꯤꯕ ꯑꯣꯅꯔꯦꯕꯜꯁꯤꯡꯗꯨꯗ ꯍꯥꯏꯖꯒꯦꯕ, ꯅꯪ ꯅꯐꯤ ꯂꯧꯊꯣꯛꯑꯒ ꯆꯠꯂꯨ, ꯅꯪ ꯑꯩꯈꯣꯏꯒꯤ ꯍꯥꯠꯄꯤꯔꯣꯏ ꯍꯥꯏꯕ ꯑꯃ, ꯅꯠꯇ꯭ꯔꯒꯅ ꯐꯤ ꯂꯧꯊꯣꯛ ꯆꯠꯂ ꯅꯪꯒꯤ ꯈꯨꯠꯁꯥꯁꯤꯡꯗꯣ ꯃꯇꯨꯝ ꯃꯇꯨꯝ ꯇꯞ ꯇꯞ ꯀꯛꯀꯦ ꯍꯥꯏꯕ ꯑꯃꯒ, ꯃꯥꯁꯦ ꯍꯤꯡꯕ ꯄꯥꯝꯃꯛꯀꯅꯦꯕ꯫ ꯃꯥꯅꯦ꯫ ꯍꯤꯡꯉꯤꯕ ꯁꯤꯔꯕ ꯃꯌꯥꯝꯗꯨꯒꯤꯗꯤ ꯀꯩꯗꯧ ꯇꯥꯔꯤꯒꯦꯕ? ꯁꯤꯒꯨꯝꯕꯁꯤꯗꯅꯦꯕ ꯌꯥꯝ ꯅꯨꯡꯉꯥꯏꯇ꯭ꯔꯤꯁꯦ꯫ ꯁꯔꯀꯥꯔ ꯂꯩꯇꯕ꯭ꯔꯥ ꯍꯥꯏꯁꯨ ꯂꯩꯒꯨꯝ ꯇꯧ, ꯂꯩꯔꯤꯕ꯭ꯔꯥ ꯍꯥꯏꯁꯨ ꯂꯩꯇꯒꯨꯝ ꯇꯧ꯫ ꯑꯩꯈꯣꯏ ꯌꯦꯡꯕꯗꯗꯤ ꯁꯤ ꯄꯣꯂꯤꯇꯤꯀꯦꯂꯥꯏꯁꯅꯤꯅꯦ ꯁꯦ꯫ ꯍꯧꯖꯤꯛꯐꯥꯎ ꯀꯔꯤꯝ ꯍꯥꯏꯗꯕ ꯍꯥꯏꯁꯤ ꯀꯩꯅꯣ ꯇꯧꯔꯤ ꯅꯠꯇ꯭ꯔꯥ ꯍꯥꯏꯅꯤ꯫ ꯊꯥꯖꯤꯜꯂꯛꯏꯕ ꯌꯥꯝꯈ꯭ꯔꯕ ꯂꯥꯟꯃꯤ ꯃꯌꯥꯝꯁꯤꯕꯨ ꯀꯥꯏ ꯂꯩꯒꯦ ꯍꯪꯉꯛ ꯇꯥꯕꯅꯤꯅꯦ꯫ ꯑꯦꯔꯣꯄ꯭ꯂꯦꯟꯗ ꯄꯨꯁꯟꯈꯤꯕ ꯉꯣꯡ ꯉꯣꯡ ꯑꯍꯤꯡ ꯇꯨꯝ ꯌꯥꯗꯦꯅꯦ꯫ ꯑꯦꯔꯣꯄ꯭ꯂꯦꯟ ꯄꯥꯏꯔꯛꯄꯗ ꯑꯦꯌꯥꯔꯄꯣꯔꯠ ꯃꯅꯥꯛ ꯅꯛꯎꯔꯕꯅꯤꯅ꯫ ꯑꯩꯈꯣꯏꯗꯤ ꯀꯥꯏ ꯂꯩꯈ꯭ꯔꯒꯦ ꯑꯝꯇ ꯎꯗꯦ꯫ ꯔꯤꯄꯦꯂꯤꯌꯦꯁꯟ ꯐꯣꯔꯁ ꯈꯔ ꯂꯩ, ꯑꯗꯨꯁꯨ ꯑꯉꯥꯡꯒꯤ ꯂꯥꯏꯔꯤꯛ ꯇꯝꯐꯝꯗ ꯊꯝꯖꯤꯟꯗꯅ ꯂꯥꯏꯔꯤꯛ ꯇꯝ ꯌꯥꯗꯅ ꯂꯩ꯫ ꯌꯥꯗ꯭ꯔꯦ꯫ ꯌꯥꯝ ꯂꯧꯊꯣꯛ ꯂꯩ꯫ ꯏꯁꯨꯒꯤ ꯏꯁꯨ ꯉꯥꯛꯇꯅꯦꯕ ꯁꯤ ꯄꯨꯝꯅꯃꯛꯁꯤ꯫ ꯁꯤ ꯄꯣꯂꯤꯇꯤꯀꯦꯜ ꯀꯩꯅꯣꯅꯤ꯫ ꯑꯗꯒꯤ ꯌꯥꯝ ꯅꯨꯡꯉꯥꯏꯇꯕ ꯑꯃꯅꯕ, ꯀ꯭ꯋꯥꯏꯊꯦꯜꯗ ꯑꯉꯥꯡ ꯈꯔꯅ, ꯃꯣꯏꯒꯤ ꯁꯞꯄꯣꯔꯠꯀꯤ ꯋꯥ ꯅꯠꯇꯦꯀꯣ, ꯃꯣꯏꯒꯤ IGꯔ ꯀꯩꯅꯣ ꯑꯃꯒꯤ ꯒꯥꯔꯤ ꯃꯩ ꯊꯥꯏꯀꯣ꯫ ꯃꯩ ꯊꯥꯏ꯫ ꯖꯦꯜ ꯊꯥꯖꯤꯟꯈ꯭ꯔꯦꯀꯣ ꯐꯥꯕꯁꯤꯡꯗꯣ꯫ ꯃꯣꯏꯅ ꯑꯗꯣ, ꯐꯥꯔꯃꯥꯁꯤꯗ ꯆꯠꯄ ꯑꯗꯨꯒ ꯑꯗꯨꯒꯨꯝꯕ ꯑꯉꯥꯡ ꯉꯥꯛꯇꯅꯤ ꯀꯥꯏꯅꯒ ꯐꯣꯡꯗꯣꯛꯅꯔꯛꯏ꯫ ꯇꯧꯔꯤꯗꯣ, ꯊꯥꯖꯤꯟꯈ꯭ꯔꯦ꯫ ꯑꯗꯨꯒ ꯃꯤꯒꯤ ꯒꯥꯔꯤ ꯃꯌꯥꯝ ꯃꯩ ꯆꯥꯏꯀꯣ, ꯑꯃꯨꯛ ꯋꯥꯗꯦ꯫ ꯃꯔꯝꯗꯤ ꯃꯣꯏꯒꯤ ꯒꯥꯔꯤꯁꯦ ꯃꯥꯟꯗꯦꯕ꯫ ꯑꯗꯨꯒꯅꯦ ꯀꯨꯀꯤꯅꯅꯦ ꯄꯣꯠ ꯑꯃ ꯍꯥꯏꯔꯛꯑꯕ, ꯑꯗꯨ ꯀꯨꯀꯤꯗꯤ ꯃꯤ ꯑꯣꯏꯅ ꯂꯧꯋꯦꯕ꯫ ꯑꯗ ꯃꯩꯇꯩꯅ ꯀꯩꯅꯣꯝ ꯍꯥꯏꯔ, ꯃꯩꯇꯩꯁꯤꯅꯅꯦ ꯍꯪꯉꯣꯏ, ꯇꯤꯟ ꯀꯥꯡ, ꯉꯥꯆꯛ ꯑꯃꯒꯤ ꯃꯑꯣꯡꯗꯅꯦ ꯑꯣꯏꯅ ꯀꯩꯒꯨꯝꯕ ꯑꯃꯐꯥꯎ ꯇꯥꯔꯣꯏ꯫ ꯃꯣꯏꯅ ꯐꯥꯔꯦꯗꯅ, ꯃꯩꯇꯩꯗꯨꯗ ꯐꯥꯅꯤ꯫ ꯀꯨꯀꯤꯒꯤ ꯀꯅꯥ ꯐꯥꯔꯒꯦ? ꯍꯧꯖꯤꯛ ꯃꯤ ꯃꯀꯣꯛ ꯂꯨꯈꯝꯗ ꯅꯣꯡꯃꯩ ꯀꯥꯞꯄꯒ ꯀꯣꯝꯗ ꯀꯥꯎꯊꯔꯤꯗꯨ ꯂꯣꯏ ꯎꯔꯝꯒꯅꯦꯕ ꯃꯌꯥꯝ꯫ ꯀꯔꯤꯒꯤ ꯀꯩꯗꯧꯕꯩ ꯈꯪꯉꯣꯏꯗꯧꯅꯣ? ꯑꯩꯒꯨꯝꯕ ꯃꯄꯥꯟ ꯊꯣꯛꯇꯕ ꯂꯤꯂꯥꯗ ꯉꯥꯎꯕ ꯑꯩ ꯐꯥꯎꯅ ꯌꯦꯡꯉꯕꯗ ꯃꯣꯏꯗꯤ ꯑꯗꯨꯒꯤ ꯃꯔꯝꯗ ꯊꯤꯖꯤꯟꯗꯅ ꯂꯩꯔꯤ ꯀꯥꯡꯕꯨꯗꯨꯗꯤ ꯀꯩꯗꯧꯕꯩ ꯌꯦꯡꯉꯣꯏꯗꯣꯏꯅꯣ ꯁꯤꯅꯤꯗ꯫ ꯐꯥꯔꯕ꯭ꯔꯥ ꯑꯗꯣ? ꯑꯗꯨꯅ ꯃꯁꯤꯗꯤ ꯄꯨꯔꯥ ꯀꯩꯅꯣꯅꯤ꯫ ꯑꯗꯨꯒ ꯌꯥꯝ ꯅꯨꯡꯉꯥꯏꯇꯕ, ꯑꯁ, ꯌꯥꯝ ꯍꯥꯏꯅꯤꯡꯕ ꯂꯩꯈ꯭ꯔꯦꯗ꯫ ꯑꯗ ꯌꯨꯝ ꯃꯌꯥꯝ ꯑꯗꯨ ꯌꯥꯝꯅ ꯆꯤꯡꯌꯥꯗ, ꯆꯤꯡꯈꯣꯡ ꯆꯤꯡꯌꯥꯗ ꯆꯥꯛꯏꯕ ꯃꯌꯥꯝꯗꯨꯅ ꯌꯨꯝ ꯑꯣꯏꯗ꯭ꯔꯒ ꯑꯩꯈꯣꯏꯒꯤ ꯂꯨꯆꯤꯡꯕ ꯑꯃꯒ ꯌꯨꯝ ꯃꯩ ꯊꯥꯔꯕ ꯀꯥꯟꯗꯅ law and order ꯐꯠꯇ꯭ꯔꯦ ꯀꯥꯏ ꯍꯥꯏꯒꯨꯝꯕ꯫ ꯃꯥꯅꯦ, ꯑꯗꯣ ꯑꯣꯖꯥ, ꯑꯩꯅ ꯁꯤꯒꯤ ꯃꯇꯥꯡꯁꯤꯗ ꯁꯤꯗꯤ ꯈꯤꯇꯪ ꯄꯨꯔꯥ ꯄꯣꯂꯤꯇꯤꯀꯦꯜꯂꯤ ꯑꯩꯗꯤ ꯀꯩꯅꯣꯅꯦꯅ ꯂꯧꯏ꯫ ꯑꯩꯈꯣꯏꯒꯤ ꯄ꯭ꯔꯥꯏꯝ ꯃꯤꯅꯤꯁꯇꯔꯒꯤ ꯋꯥꯐꯝꯁꯦ, ꯅꯨꯄꯤꯁꯤꯡꯕꯨꯗꯤ ꯊꯥꯛ ꯋꯥꯡꯅ ꯊꯝꯃꯦ ꯍꯥꯏꯔꯒ ꯑꯗꯨ ꯃꯌꯥꯝꯗꯤ ꯄꯟꯕꯤꯔꯛꯇ꯭ꯔꯕꯅꯤꯅ ꯑꯩꯈꯣꯏꯒꯤ ꯏꯃꯥ ꯏꯕꯦꯟꯁꯤꯡꯗ ꯋꯥꯔꯧꯕ ꯑꯃ ꯂꯩꯖꯔꯦꯕ꯫ ꯑꯩꯈꯣꯏꯒꯤ ꯑꯇꯩ ꯁꯨꯃꯥꯏꯅ ꯁꯦꯟꯇ꯭ꯔꯦꯜ ꯐꯣꯔꯁ ꯃꯌꯥꯝꯅ ꯀꯥꯞꯁꯤꯜꯂꯛꯏꯕ ꯈꯣꯠꯂꯤꯕ ꯃꯌꯥꯝꯁꯤꯗ ꯅꯨꯄꯤ ꯃꯌꯥꯝ ꯁꯣꯛ ꯑꯄꯟ ꯅꯪꯗꯅ ꯑꯋꯥ ꯑꯅꯥ ꯇꯥꯔꯤꯕꯁꯤ ꯅꯨꯄꯤ ꯑꯣꯏꯅ ꯎꯕꯤꯗꯕ꯭ꯔꯥ? ꯑꯗꯨꯒꯤ ꯚꯤꯗꯤꯑꯣꯗ ꯍꯦꯟꯅ ꯆꯠꯁꯟꯕꯗꯣ, ꯑꯗꯣ ꯃꯌꯥꯝꯁꯤꯅ ꯅꯨꯡꯉꯥꯏꯖꯗꯕ ꯑꯃ ꯑꯣꯏ꯫ ꯁꯤꯒꯤ ꯃꯇꯥꯡꯗ ꯀꯩ ꯐꯣꯡꯗꯣꯛ? ꯑꯁ, ꯑꯩꯈꯣꯏꯒꯤ ꯈꯨꯝꯕꯨ ꯈꯨꯝꯅꯤꯡꯉꯛꯇ꯭ꯔꯦꯗ꯫ ꯇꯧꯁꯟꯅꯕꯁꯤ ꯍꯦꯟꯃꯟꯈꯤꯗꯅ꯫ ꯌꯥꯝ ꯇꯧꯁꯟꯅꯔꯦꯕ ꯃꯣꯏ ꯇꯧꯁꯟꯅꯔꯤ ꯃꯌꯥꯝꯁꯦ꯫ ꯀꯗꯥꯏꯗꯒꯤ ꯗꯦꯜꯂꯤꯒꯤꯗ ꯕꯁ ꯃꯅꯨꯡꯗ ꯒꯦꯡ ꯔꯦꯞ ꯇꯧꯕ ꯍꯥꯏꯒꯤꯗꯤ, ꯑꯗ ꯃꯅꯤꯄꯨꯔꯗ ꯅꯨꯃꯤꯠ 70ꯅꯤ ꯍꯦꯟꯊꯔꯀꯥꯟꯗ ꯍꯥꯏꯔꯛꯏꯅꯤꯀꯣ, ꯄꯥꯔꯂꯥꯃꯦꯟ ꯍꯧꯔꯝꯗꯥꯏꯗ꯫ ꯁꯣꯝꯗ ꯃꯩ ꯆꯥꯍꯧꯔꯤꯕ, ꯉꯔꯥꯡꯁꯨ ꯀꯥꯞꯅꯩ, ꯉꯁꯤꯁꯨ ꯀꯥꯞꯅꯩ꯫ ꯀꯥꯞꯅꯩ꯫ ꯈꯕꯔꯗ ꯍꯧꯖꯤꯛꯇ ꯑꯩ ꯄꯥꯔ ꯂꯥꯛꯏ꯫ ꯀꯥꯞꯅꯔꯤꯕ ꯏꯁꯨꯗꯨꯗꯩꯗ ꯀꯥꯞꯅ ꯃꯩ ꯃꯨꯊꯠꯅꯕꯗꯤ ꯆꯪꯗꯗꯅ ꯑꯗꯨꯒꯤ ꯍꯥꯟꯅ ꯀꯦꯁ ꯄꯥꯏꯒꯤꯅꯦꯌꯦ꯫ ꯑꯗꯨꯗꯤ ꯀꯩꯅꯣ ꯅꯠꯇ꯭ꯔꯣ, ꯑꯩꯈꯣꯏ ꯃꯩꯇꯩ ꯋꯥꯍꯩꯗ ꯃꯥꯒꯤ ꯅꯨꯄꯤꯗꯨ ꯑꯉꯥꯡ ꯎꯅꯕꯒꯤ ꯗꯣꯛꯇꯔ ꯀꯧ ꯆꯠꯂꯒ ꯆꯔꯨ ꯐꯨꯇꯤꯠꯇ ꯃꯟ ꯑꯣꯟ ꯂꯩꯔꯝꯃꯦꯗꯣ꯫ ꯑꯗꯨ ꯀꯩꯒꯤꯅꯣ ꯍꯪꯕꯗ, "ꯑꯩ ꯊꯥꯏꯅꯩ ꯃꯟꯗꯨ ꯉꯝꯃꯤꯕ꯭ꯔꯥ ꯍꯥꯏꯅ ꯂꯣꯡꯍꯨꯟ ꯇꯧ ꯂꯩꯔꯝꯃꯦ, ꯌꯦꯡꯉꯤꯅꯦꯗꯣ"꯫ ꯑꯗꯨꯒꯨꯝꯕꯅꯦꯕ꯫ ꯗꯔꯀꯥꯔ ꯂꯩꯔꯤꯗꯤ ꯑꯉꯥꯡ ꯎꯅꯒꯗꯧꯗꯨ ꯅꯨꯄꯤꯗꯨꯒꯤ ꯍꯥꯟꯅ ꯀꯩꯅꯣ ꯇꯧꯒꯗꯧ ꯅꯠꯇ꯭ꯔꯕ? ꯃꯥꯅꯦ꯫ ꯑꯗ ꯃꯩ ꯆꯥꯛꯏꯕ ꯀꯥꯞꯅꯔꯤꯁꯦ ꯅꯨꯡꯇꯤꯒꯤ ꯀꯥꯞꯅꯍꯟꯗꯅ ꯊꯥꯗꯣꯛꯇꯅ ꯊꯝꯃꯦ꯫ ꯑꯁꯥꯝ ꯔꯥꯏꯐꯜꯅ ꯇꯣꯡꯁꯤꯜꯂꯦ ꯍꯥꯏ, ꯇꯣꯡ ꯇꯣꯡꯗꯕ ꯑꯩꯈꯣꯏ ꯎꯔꯨꯗꯦ꯫ ꯑꯗꯩ ꯀꯥꯞꯅꯕ ꯂꯣꯏꯍꯟꯗꯅ ꯊꯝꯃꯦ꯫ ꯉꯔꯥꯡ ꯈꯛꯇꯩ ꯀꯥꯞꯅꯔꯨ, ꯉꯁꯤ ꯑꯌꯨꯛ ꯄꯨꯡ 5 ꯐꯥꯎ ꯀꯥꯞꯅꯩꯌꯦ꯫ ꯀꯗꯥꯏ ꯆꯠꯈ꯭ꯔꯦ ꯃꯥꯏꯁꯤ ꯀꯩꯅꯣ ꯃꯌꯥꯝꯗꯣ?" ꯁꯤ ꯃꯌꯥꯝꯁꯤ ꯊꯦꯡꯅꯕ ꯍꯣꯠꯅꯕꯗ ꯅꯨꯄꯤꯕꯨ ꯋꯥꯡ ꯊꯥꯡꯒꯠꯂꯛꯑꯦ꯫ ꯑꯗꯨꯅ ꯑꯦꯅꯤ ꯂꯥꯏꯐꯇ ꯍꯥꯏꯌꯦꯕ, ꯑꯩꯅ ꯍꯥꯏꯕ ꯅꯠꯇꯦꯀꯣ꯫ ꯑꯩꯗꯤ ꯑꯩꯒꯨꯝꯕ ꯑꯃꯅ ꯀꯩꯒꯨꯝꯕ ꯑꯃ ꯍꯥꯏꯅꯤꯡꯉꯥꯏꯒꯤ ꯂꯩꯇꯦ꯫ ꯑꯩꯗꯤ ꯁꯨꯝ ꯄꯥꯎ ꯌꯦꯡꯉꯨꯕ ꯇꯥꯔꯣ꯫ ꯃꯌꯥꯝꯅ ꯍꯥꯏꯅꯔꯛꯄꯗꯣ ꯍꯥꯏꯕꯅꯦꯕ꯫ ꯅꯣꯔꯠ ꯏꯁ ꯂꯥꯏꯚꯅ ꯍꯥꯏꯔꯤꯅꯤ꯫ ꯈꯨꯗꯝ ꯄꯤꯖꯔꯤꯅꯤ꯫ ꯃꯣꯏ ꯐꯥꯒꯦ ꯑꯦꯅꯤ ꯂꯥꯏꯚꯇ ꯐꯥꯎꯕ꯫ ꯕꯤꯔꯦꯟꯅ ꯍꯟꯗꯛ ꯀꯩꯅꯣꯒꯤ ꯑꯣꯅꯔꯦꯕꯜ ꯆꯤꯐ ꯃꯤꯅꯤꯁꯇꯔ ꯏꯀꯥꯏ ꯈꯨꯝꯅꯖꯔꯤꯕ ꯕꯤꯔꯦꯟ ꯁꯥꯍꯦꯕꯅ ꯐꯝ ꯊꯥꯗꯣꯛꯀꯅꯤꯅ ꯇꯧꯕꯗꯣ, ꯑꯗꯨ ꯑꯦꯅꯤ ꯂꯥꯏꯚꯅ ꯍꯥꯏ ꯚꯣꯜꯇꯦꯖ ꯄꯣꯂꯤꯇꯤꯀꯦꯜ ꯗ꯭ꯔꯃꯥ ꯍꯥꯏꯔꯤꯅꯦ꯫ ꯍꯥꯏ ꯚꯣꯜꯇꯦꯖ ꯄꯣꯂꯤꯇꯤꯀꯦꯜ ꯗ꯭ꯔꯃꯥ ꯑꯩꯅ ꯍꯥꯏꯕ ꯅꯠꯇꯦ꯫ ꯑꯗꯨ ꯅꯨꯄꯤ ꯃꯌꯥꯝꯗ ꯇꯤꯌꯥꯔ ꯒ꯭ꯌꯥꯁ ꯀꯥꯞꯄ꯭ꯔꯥ? ꯀꯅꯥ ꯁꯣꯛꯏ ꯑꯗꯨꯗ ꯂꯥꯛ ꯃꯌꯥꯝꯗꯣ? ꯒꯕꯔꯅꯔꯒꯤ ꯃꯃꯥꯡꯗꯅꯤ ꯀ꯭ꯔꯤꯛ ꯀ꯭ꯔꯤꯛ ꯏꯟꯅ ꯇꯧꯔꯤꯗꯣ꯫ ꯀꯅꯥ ꯁꯣꯛꯀꯦ? ꯁꯤꯡꯖꯃꯩꯗ ꯏꯃꯥ ꯏꯕꯦꯟ ꯈꯔ ꯐꯝꯕꯗꯣ ꯃꯤ 19 ꯁꯣꯛꯇ꯭ꯔꯣ? ꯔꯥꯖꯅꯤꯇꯤꯗꯤ ꯁꯤꯗꯤ ꯌꯧꯗ꯭ꯔꯣ? ꯅꯨꯄꯤꯕꯨ ꯑꯋꯥꯡ ꯊꯥꯛꯇ ꯊꯥꯡꯒꯠꯂꯤꯔꯣ? ꯏꯃꯥ ꯃꯌꯥꯝ ꯑꯃ ꯀꯞ ꯀꯞꯇꯅ ꯇꯧꯅ ꯃꯌꯨꯝꯗ ꯆꯪꯖꯐꯝ ꯂꯧ ꯐꯪꯗꯉꯩ ꯔꯤꯂꯤꯐ ꯀꯦꯝꯗ ꯂꯩꯔꯤꯕꯁꯤꯡꯁꯤꯕꯨ, ꯑꯗꯒꯤ ꯂꯝꯍꯥꯡꯗ ꯃꯆꯥ ꯎꯅꯗꯅ, ꯔꯤꯂꯤꯐ ꯀꯦꯝꯗ ꯃꯆꯥ ꯎꯅꯗꯅ ꯁꯣꯁꯇꯤ ꯁꯣꯜꯂꯤꯕꯨ ꯅꯨꯄꯤꯕꯨ ꯑꯋꯥꯡꯕ ꯊꯥꯛꯇ ꯊꯥꯡꯒꯠꯂꯤꯔꯣ? ꯀꯩꯝꯇ ꯇꯧꯗ꯭ꯔꯦ ꯍꯥꯏꯕꯃꯛꯇꯤ ꯅꯠꯇꯦ꯫ ꯑꯗꯨꯅ ꯌꯥꯝ ꯄꯦꯟꯗꯦꯗ ꯃꯥꯅ꯫ ꯑꯩꯈꯣꯏꯒꯤ ꯆꯤꯟꯗ ꯆꯤꯜ ꯂꯩꯁꯤꯗꯤ ꯂꯩ ꯁꯔꯨ ꯄꯥꯟꯗꯦꯗꯣ, ꯃꯤꯇꯔ ꯍꯥꯞꯇꯦꯗꯣ, ꯊꯤ ꯄꯩꯁꯥ꯫ ꯑꯗꯨꯅ ꯈꯠꯄ ꯌꯥꯕꯁꯤ ꯌꯥꯝ ꯈꯠꯂꯦ꯫ ꯑꯩꯈꯣꯏꯅ ꯍꯥꯏꯅ ꯊꯕꯛ ꯑꯣꯏꯅꯁꯨ ꯈꯔ ꯎꯠꯊꯣꯛꯄꯤꯔꯛꯑꯣ ꯍꯥꯏꯕ꯫ ꯊꯕꯛ ꯑꯣꯏꯅ ꯃꯃꯤ ꯇꯥꯗꯦꯕ꯫ ꯑꯩꯈꯣꯏ ꯍꯥꯏꯅ ꯀꯔꯀꯦ ꯗꯤꯈꯥꯑꯣ ꯁꯤꯅꯤ꯫ ꯀꯍꯅꯥ ꯑꯁꯥꯟ ꯍꯦ, ꯀꯔꯅꯥ ꯃꯨꯁꯀꯤꯜ ꯍꯦ꯫ ꯅꯔꯦꯟꯗ꯭ꯔ ꯃꯣꯗꯤꯖꯤ, ꯀꯔꯀꯦ ꯗꯤꯈꯥꯑꯣ꯫ ꯊꯕꯛꯅ ꯑꯃꯨꯛꯇ ꯎꯠꯄꯤꯌꯨ ꯍꯥꯏꯕ꯫ ꯑꯩ ꯁꯨꯃꯥꯏꯅ ꯊꯝꯖꯒꯦ꯫ ꯑꯗꯨꯒ ꯃꯊꯪꯗ ꯑꯩꯅ ꯑꯣꯖꯥ ꯂꯥꯛꯆꯅꯤꯡꯉꯤꯁꯦ, ꯑꯩꯈꯣꯏꯒꯤ ꯃꯤꯖꯣꯔꯥꯝꯗ ꯑꯩꯈꯣꯏꯒꯤ ꯍꯧꯈꯤꯕ ꯅꯣꯡꯃ ꯅꯤꯅꯤꯁꯤꯗ ꯑꯩꯈꯣꯏꯒꯤ ꯍꯥꯟꯅꯒꯤ ꯀꯥꯡꯂꯨꯞ ꯑꯃ, ꯂꯨꯞ ꯑꯃ ꯍꯥꯏꯕ ꯇꯥꯔꯦꯀꯣ, ꯃꯣꯏꯅ ꯑꯩꯈꯣꯏꯒꯤ ꯃꯐꯝ ꯑꯃ, ꯃꯤꯖꯣꯔꯥꯝꯗ ꯂꯩꯔꯤꯕ ꯑꯩꯈꯣꯏ ꯃꯩꯇꯩꯁꯤꯡꯁꯦ ꯃꯣꯏꯅ ꯆꯦꯛꯁꯤꯟ ꯊꯧꯔꯥꯡ ꯂꯧꯈꯠꯂꯕꯁꯨ ꯃꯁꯤꯗ ꯊꯣꯛꯂꯛꯄ ꯇꯦꯛꯆꯥꯛꯇꯤ ꯃꯁꯥꯅ ꯄꯨꯖꯒꯗꯕꯅꯤ ꯀꯥꯏꯅ ꯑꯩꯈꯣꯏ ꯆꯦꯔꯣꯜ ꯊꯣꯛꯂꯛꯄ꯫ ꯁꯤꯅ ꯃꯔꯝ ꯑꯣꯏꯗꯨꯅ ꯑꯩꯈꯣꯏꯒꯤ ꯃꯤꯖꯣꯔꯥꯝ ꯃꯅꯤꯄꯨꯔ ꯑꯣꯔꯒꯅꯥꯏꯖꯦꯁꯟꯅ ꯑꯩꯈꯣꯏ ꯂꯥꯟꯖꯦꯟꯅꯕꯁꯦ ꯍꯧꯔꯦ ꯍꯥꯏꯇꯥꯔꯦ, ꯃꯤꯇꯤꯡꯒ ꯄꯥꯡꯊꯣꯛꯑꯒ ꯃꯌꯥꯝꯁꯦ ꯄꯥꯈꯠꯅꯕꯗꯒꯤ꯫ ꯁꯤꯒꯤ ꯃꯇꯥꯡꯗ ꯀꯔꯤ ꯍꯥꯏꯕꯤꯅꯤꯡꯉꯤ, ꯑꯝꯇ ꯐꯣꯡꯗꯣꯛꯄꯤꯌꯨꯅꯦ, ꯃꯤꯖꯣꯔꯥꯝ? ꯊ꯭ꯔꯦꯠꯅꯤꯅꯦ ꯑꯗꯣ꯫ ꯆꯠꯂꯣ ꯍꯥꯏꯔꯤꯅꯤꯅꯦ꯫ ꯑꯩꯅ ꯅꯉꯣꯟꯗ ꯍꯥꯏꯒꯨꯝꯖꯥꯠꯅꯤꯀꯣ꯫ ꯏꯕꯥꯅꯤ ꯉꯥꯏꯍꯥꯛ ꯋꯥꯔꯤ ꯁꯥꯈꯤꯁꯦ, ꯑꯗꯨꯕꯨ ꯉꯥꯏꯍꯥꯛ ꯂꯩꯔꯒ ꯕꯣꯝ ꯑꯃꯗꯤ ꯁꯤ ꯂꯩꯀꯣ ꯄꯣꯛꯈꯥꯏꯔꯛꯇꯧꯕ꯫ ꯑꯗ ꯅꯪ ꯁꯨꯝ ꯐꯝꯃꯨꯀꯣ꯫ ꯑꯩ ꯆꯥ ꯂꯧꯔꯨꯈꯤꯒꯦ꯫ ꯅꯪ ꯐꯝꯅꯤꯡꯒꯗ꯭ꯔꯥ? ꯃꯣꯏ ꯍꯥꯏꯔꯤꯅꯤ, ꯑꯩꯈꯣꯏ ꯁ꯭ꯋꯥꯏꯗꯅ ꯔꯦꯂꯤ ꯈꯣꯡꯆꯠ ꯑꯃ ꯆꯠꯇꯣꯔꯤ ꯃꯤꯖꯣꯔꯥꯝꯗ꯫ ꯑꯗꯨꯅ ꯃꯌꯥꯝ ꯄꯨꯟꯗꯨꯅ ꯃꯥꯁ ꯑꯣꯏꯅ ꯆꯠꯂꯛꯄꯅꯤꯅ ꯃꯗꯨꯏꯗꯨꯒꯤ ꯏꯐꯦꯛꯇꯨꯅ ꯀꯅꯥ ꯈꯪꯅꯤ, ꯒ꯭ꯔꯨꯡ ꯒ꯭ꯔꯥꯡ ꯇꯧꯔꯛꯇꯅ ꯅꯣꯏ ꯃꯩꯇꯩ ꯅꯣꯏ ꯁꯤꯕ ꯌꯥꯏ꯫ ꯑꯗꯨꯅ ꯅꯁꯥꯅ ꯆꯦꯛꯁꯤꯟ ꯆꯦꯛꯁꯤꯟꯅ ꯃꯇꯝ ꯈꯔꯒꯤ ꯑꯣꯏꯅ ꯅꯌꯨꯝ ꯂꯧꯆꯣ, ꯂꯩꯔꯨꯆꯣ꯫ ꯑꯩꯒꯤꯁꯦ ꯅꯨꯡꯁꯤꯗꯅ ꯍꯥꯏꯕꯤꯕꯅꯤ ꯍꯥꯏꯕꯒꯨꯝꯕꯅꯦꯕ꯫ ꯅꯠꯇ꯭ꯔꯣ? ꯑꯗꯨ ꯅꯠꯇ꯭ꯔꯣ ꯃꯣꯏꯅ ꯍꯥꯏꯔꯤꯁꯤꯕꯨ? ꯃꯥꯅꯦ꯫ ꯃꯣꯏ ꯌꯥꯎꯔꯤꯕꯅꯤꯅꯦ꯫ ꯃꯣꯏ ꯌꯥꯎꯔꯤ, ꯏꯁꯨꯁꯦ ꯃꯣꯏ ꯌꯥꯎꯔꯤꯕꯅꯤ꯫ ꯃꯣꯏꯅꯅꯤꯅꯦ ꯇꯧꯗꯅ ꯇꯧꯔꯤꯕ꯫ ꯑꯗꯨꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯒꯥꯅꯒ ꯑꯩꯈꯣꯏꯒꯤ ꯃꯅꯤꯄꯨꯔꯒꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯗꯒ ꯐꯣꯟ ꯇꯧꯔꯛꯏ ꯀꯥꯏ ꯑꯍꯥꯟꯕꯒꯤ ꯍꯧꯕꯗꯨꯗꯒꯗꯤ ꯌꯥꯝ ꯃꯥꯟꯅ ꯁꯦꯡꯅ ꯅꯨꯡꯁꯤꯗꯅ ꯃꯇꯦꯡ ꯄꯥꯡꯉꯛꯀꯗꯕ ꯈꯟꯖꯔꯨꯏꯌꯦꯕ, ꯄꯪꯕꯅꯤꯅ, ꯑꯥꯔꯇꯤꯁꯅꯤꯅ꯫ ꯃꯥ ꯑꯗꯨ ꯍꯥꯏꯈ꯭ꯔꯦꯅ ꯍꯦꯛꯇ ꯊꯥꯖꯩꯌꯦꯕ, ꯊꯥꯖꯉꯝꯕ ꯊꯃꯣꯏꯁꯤꯅ꯫ ꯁꯦꯀꯨꯔꯤꯇꯤꯅꯕꯨꯗꯤ ꯆꯦꯛꯁꯤꯟꯅ ꯇꯧꯋꯦ ꯍꯥꯏ꯫ ꯑꯗꯩ ꯍꯌꯦꯡ ꯁꯤꯔꯣ ꯅꯥꯔꯣ, ꯑꯩꯈꯣꯏꯗꯤ ꯀꯟꯅ ꯆꯦꯛꯁꯤꯟ ꯊꯧꯔꯥꯡꯗꯤ ꯂꯧꯈꯠꯂ ꯂꯥꯏꯃꯛ ꯅꯠꯇꯕꯅꯤꯅ ꯂꯣꯏ ꯀꯟ ꯉꯝꯗ꯭ꯔꯦ ꯍꯥꯏꯗꯣꯏꯅꯤ꯫ ꯍꯧꯖꯤꯛ ꯂꯧ ꯎ ꯉꯝꯗ꯭ꯔꯤꯁꯤꯗꯤ ꯁꯤꯐꯥꯏ ꯉꯥꯛ ꯉꯥꯛꯅ꯫ ꯅꯣꯡꯃꯩ ꯀꯥꯞꯄꯛꯏꯁꯤꯗꯤ꯫ ꯑꯗꯩ ꯉꯔꯥꯡꯁꯤ ꯇꯣꯔꯕꯨꯡꯗ ꯌꯨꯝ ꯑꯍꯨꯝ, ꯁ꯭ꯀꯨꯜ ꯑꯃ ꯃꯩ ꯊꯥꯗꯣꯛꯏꯗꯨꯗꯤ ꯁꯤꯐꯥꯏ ꯂꯩ ꯂꯩꯅ꯫ ꯑꯗꯥꯏꯗ ꯑꯗꯨ ꯊꯥꯕꯗꯤ ꯌꯥꯔꯒ, ꯀꯩꯅꯣꯗꯗꯤ ꯌꯨꯝ ꯃꯩ ꯊꯥꯕ, ꯃꯤꯒꯤ ꯅꯨꯄꯤ ꯑꯉꯥꯡ ꯀꯥ ꯁꯣꯛꯄ, ꯂꯧꯔꯤ ꯌꯨꯝ ꯑꯍꯨꯝ ꯀꯥ ꯍꯥꯏꯁꯤꯗꯤ ꯃꯤꯒꯤ ꯁꯤꯕꯒꯤ ꯆꯩꯔꯥꯛ ꯄꯤꯕ ꯌꯥꯔꯦ ꯀꯥꯏ ꯁ꯭ꯔꯤꯃꯗ ꯚꯒꯋꯠ ꯒꯤꯇꯥꯗ ꯌꯥꯎꯔꯤꯕꯅꯤꯅꯦ꯫ ꯑꯗꯨꯅꯤꯅꯦ ꯇꯧꯈꯠꯂꯛꯏꯁꯦ, ꯌꯨꯝ ꯃꯩ ꯊꯥꯕꯗꯒꯤ ꯍꯧꯒꯠꯂꯛꯏꯅꯤꯅꯦ, ꯏꯍꯥꯟ ꯍꯥꯟꯕꯒꯤ ꯍꯧꯕꯒꯤ ꯂꯥꯏꯀꯣꯛꯁꯦ꯫ ꯑꯗꯨꯅ ꯁꯤꯅꯤ, ꯑꯩ ꯑꯗꯨꯃꯥꯏꯅ ꯊꯝꯖꯒꯦ꯫ ꯃꯩꯇꯩ ꯆꯦꯛꯁꯤꯟꯕ ꯐꯩ꯫ ꯑꯗꯨꯒ ꯑꯩꯈꯣꯏꯒꯤ ꯅꯥꯇꯩ ꯆꯥꯔꯣꯏꯗꯣꯏꯗꯤ ꯃꯥꯒꯤ ꯑꯩꯈꯣꯏꯒꯤ ꯁꯦꯐ ꯁꯥꯏꯠ ꯑꯣꯏꯕ ꯖꯒꯥꯗ ꯑꯩꯈꯣꯏꯒꯤ ꯂꯥꯛꯍꯟꯅꯤꯡꯉꯤ꯫ ꯃꯔꯝꯗꯤ ꯍꯧꯖꯤꯛ ꯇꯝꯕ ꯉꯝꯗꯦ꯫ ꯑꯃꯃꯝ ꯂꯩꯇꯕ ꯃꯇꯝꯗ ꯊꯃꯣꯏꯁꯤ ꯀꯥꯏꯈ꯭ꯔꯦ꯫ ꯑꯩꯈꯣꯏꯒꯤ ꯇꯥꯡꯉ ꯇꯥꯡꯉꯕ ꯆꯤꯡꯈꯣꯡ ꯆꯤꯡꯌꯥꯗ, ꯑꯗꯩ ꯃꯁꯥꯒꯤ ꯃꯔꯝ ꯉꯥꯛꯆꯅꯅꯕꯒꯤꯗꯃꯛꯇ ꯊꯦꯡꯅꯕꯗ ꯂꯩꯈꯤꯗ꯭ꯔꯕ ꯁꯤꯡꯗꯨ ꯍꯜꯂꯛꯄꯗ ꯄꯤ ꯇꯥꯏ, ꯊꯃꯣꯏꯁꯤꯗ ꯀꯞꯄꯤ꯫ ꯁꯨꯝꯕꯁꯤ ꯀꯌꯥꯝ ꯀꯨꯏꯅ ꯊꯣꯛꯈꯤꯗꯣꯏꯅꯣꯅ ꯊꯃꯣꯏꯁꯤꯗ ꯈꯜꯂꯦꯕ꯫ ꯑꯗꯨꯅ ꯑꯩꯈꯣꯏꯒꯤ ꯏ ꯄꯨꯟꯕ ꯀꯩꯅꯣꯅꯤ꯫ ꯑꯗꯨꯅ ꯑꯁꯣꯏ ꯑꯉꯥꯝ ꯌꯥꯎꯍꯟꯅꯤꯡꯗꯦ꯫ ꯑꯗꯩ ꯃꯤꯖꯣꯔꯥꯝ ꯁꯔꯀꯥꯔꯅꯁꯨ ꯂꯩꯉꯥꯛ ꯍꯥꯏꯁꯤꯗꯤ ꯑꯃꯒꯤ ꯑꯃꯒꯤ ꯊꯤꯗꯅ ꯃꯌꯥꯝꯕꯨ ꯅꯨꯡꯁꯤꯅ ꯄꯨꯕ ꯉꯥꯛꯄ ꯇꯧꯕꯗꯨꯅꯤ, ꯁꯦꯟꯅꯕꯤꯕꯗꯨꯅꯤ꯫ ꯃꯩꯇꯩ ꯑꯥꯗ ꯂꯩꯔꯤꯕꯁꯤꯡ ꯀꯟꯅ ꯁꯦꯟꯅꯍꯟꯖꯅꯤꯡꯉꯤ꯫ ꯃꯅꯤꯄꯨꯔ ꯂꯩꯉꯥꯛꯅꯁꯨ ꯑꯩꯈꯣꯏꯒꯤ ꯑꯗꯨꯒꯤ ꯂꯧꯈꯠꯐꯝ ꯊꯣꯛꯄ ꯊꯧꯗꯥꯡ ꯂꯧꯈꯠꯂꯝꯒꯅꯦꯅ ꯈꯟꯖꯩ, ꯑꯩꯈꯣꯏꯗꯒꯤ ꯍꯦꯟꯅ ꯁꯤꯡꯕꯅꯤꯅ꯫ ꯑꯗꯨꯅ ꯁꯣꯛꯍꯟꯅꯤꯡꯗꯦ ꯍꯥꯏꯅ ꯑꯗꯨꯃꯥꯏꯅ ꯊꯝꯖꯒꯦ꯫ ꯇꯁꯦꯡꯅ ꯊ꯭ꯔꯤꯠꯅꯤ ꯃꯣꯏꯒꯤꯁꯦꯀꯣ꯫ ꯑꯗꯨꯃꯥꯏꯅ꯫ ꯑꯗꯣ ꯑꯣꯖꯥ, ꯍꯧꯖꯤꯛꯀꯤ ꯂꯧꯒꯤ ꯃꯇꯥꯡꯗꯣ, ꯑꯩ ꯂꯧꯒꯤ ꯃꯇꯥꯡ ꯈꯤꯇꯪ ꯂꯥꯛꯆꯒꯦ꯫ ꯑꯩꯈꯣꯏ ꯁꯔꯀꯥꯔꯅꯗꯤ ꯑꯩꯈꯣꯏꯒꯤ ꯑꯍꯦꯟꯕ ꯐꯣꯔꯁꯁꯤꯡ ꯊꯥꯖꯤꯟꯗꯅ, ꯁ꯭ꯇꯦꯠ ꯐꯣꯔꯁꯁꯤꯡ ꯊꯥꯖꯤꯟꯗꯅ ꯑꯩꯈꯣꯏ ꯂꯧ ꯉꯥꯛꯑꯒ ꯁꯨꯍꯟꯕꯗꯤ ꯑꯗꯨꯃꯛ ꯍꯧꯔꯦ ꯑꯩꯈꯣꯏꯒꯤ ꯃꯐꯝ ꯈꯔꯗ꯫ ꯑꯗꯨꯕꯨ ꯃꯌꯥꯝꯅ ꯋꯥꯍꯪ ꯑꯃ ꯂꯥꯛꯏꯁꯦ, ꯁꯤꯐꯥꯏ ꯊꯥꯖꯤꯜꯂꯒ ꯑꯩꯈꯣꯏ ꯉꯥꯛꯆꯔꯒ ꯂꯧꯗꯤ ꯎꯔꯦ, ꯑꯗꯨꯕꯨ ꯂꯧ ꯄꯥꯟꯒꯗꯕ ꯃꯇꯝꯗꯤ ꯋꯥꯠꯂꯤꯗꯅ ꯍꯧꯖꯤꯛꯁꯦ꯫ ꯑꯗ ꯂꯧ ꯄꯥꯜꯂꯛꯑꯀꯥꯟꯁꯤꯗ ꯀꯔꯤꯒꯨꯝꯕ ꯑꯩꯈꯣꯏꯒꯤ ꯆꯤꯡꯈꯣꯡ ꯆꯤꯡꯌꯥꯒ ꯅꯛꯅꯅ ꯂꯩꯕ ꯑꯩꯈꯣꯏꯒꯤ ꯍꯧꯖꯤꯛ ꯌꯥꯝꯅ ꯈꯨꯗꯣꯡꯊꯤꯅꯤꯡꯉꯥꯏ ꯑꯣꯏꯕ ꯃꯐꯝꯁꯤꯡꯁꯤꯗ ꯃꯣꯏꯅ ꯂꯧ ꯄꯥꯜꯂꯕ ꯃꯇꯝꯗ ꯃꯣꯏꯅ ꯑꯃꯨꯛ ꯀꯨꯝꯊꯔꯛꯑꯒ ꯑꯩꯈꯣꯏꯒꯤ ꯂꯧ ꯄꯩꯔꯒ ꯊꯝꯕ ꯃꯩ ꯊꯥꯕꯒꯤ ꯑꯩꯈꯣꯏ ꯃꯃꯥꯡꯗꯁꯨ ꯑꯗꯨꯃꯛ ꯇꯥꯗꯨꯅ ꯂꯥꯛꯏ꯫ ꯑꯗꯨꯅ ꯃꯣꯏꯅ ꯑꯗꯨꯃꯥꯏꯅ ꯐꯠꯇꯕ ꯊꯧꯑꯣꯡꯁꯤꯡꯁꯦ ꯆꯠꯊꯔꯛꯀꯗ꯭ꯔꯥ ꯍꯥꯏꯕꯒꯤ ꯃꯤꯄꯥꯏꯕ ꯂꯧꯃꯤꯁꯤꯡꯁꯤꯗ ꯑꯗꯨꯃꯛꯇꯤ ꯂꯩꯇꯕ ꯅꯠꯇꯦꯕꯀꯣ꯫ ꯁꯤꯒꯤ ꯃꯇꯥꯡꯁꯦ ꯈꯤꯇꯪ ꯀꯔꯤ ꯂꯩꯒꯦ? ꯑꯁ, ꯁꯤꯗꯅꯤꯅꯦ ꯑꯩ ꯍꯥꯏꯁꯦ, ꯃꯁꯤ ꯇꯤꯚꯤꯗ ꯀꯔꯤꯗꯁꯨ ꯃꯌꯥꯝꯅ ꯌꯥꯝ ꯈꯟꯅꯔ ꯂꯩꯕ ꯋꯥꯅꯤ꯫ ꯁꯤꯗꯤ ꯁꯔꯀꯥꯔꯅꯅꯤ꯫ ꯁꯔꯀꯥꯔꯁꯤꯅ ꯑꯅꯤꯁꯤ ꯀꯟꯇ꯭ꯔꯣꯜ ꯇꯧꯈ꯭ꯔꯀꯥꯟꯗ ꯀꯩꯝꯇ ꯊꯣꯛꯑꯣꯏꯗꯧꯕꯅꯦꯕ꯫ ꯊꯣꯛꯑꯣꯏꯗꯧꯕꯁꯦ ꯑꯃꯅ ꯅꯣꯡꯃꯩ ꯄꯥꯏꯔ ꯃꯊꯪ ꯂꯨꯝ ꯂꯩꯔꯦ꯫ ꯒꯥꯔꯗ ꯄꯤꯕ ꯑꯃ ꯇꯥꯔꯦ, ꯅꯪ ꯂꯧ ꯎ ꯌꯥꯒꯗ꯭ꯔꯕ? ꯅꯣꯡꯃꯩ ꯃꯔꯨ ꯑꯁꯦ ꯃꯁꯥ ꯊꯣꯛꯇꯕꯤꯗ ꯌꯥꯡ ꯄꯥꯏꯔꯛꯀꯗꯣꯏꯅꯤ꯫ ꯑꯗꯩ ꯊꯥꯔꯤꯕ, ꯆꯠꯂꯤꯅꯦꯅ ꯁꯤꯐꯥꯏꯁꯤꯡ ꯀꯣꯟꯅꯗꯦ ꯈꯔ ꯍꯥꯏ, ꯑꯅꯤ ꯑꯍꯨꯝ ꯈꯔ ꯌꯨꯡ ꯂꯩꯔꯒ, ꯑꯗꯒꯤ ꯕꯣꯝ, ꯑꯗ ꯂꯧ ꯈꯣꯏꯕꯁꯨ ꯇ꯭ꯔꯦꯛꯇꯔ ꯅꯦꯛꯄꯗ ꯌꯥꯗꯦ ꯍꯥꯏꯕꯁꯨ ꯇꯥꯏ꯫ ꯃꯔꯝꯗꯤ ꯃꯊꯛꯇ ꯀꯥꯞꯊꯔꯛꯈꯤꯕ ꯄꯣꯛꯈꯥꯏꯍꯧꯗꯕ ꯕꯣꯝ ꯃꯌꯥꯝ ꯇꯥ ꯂꯩꯁꯨ ꯍꯥꯏ꯫ ꯌꯦꯡꯉꯨꯕꯗ ꯄ꯭ꯔꯣꯕ꯭ꯂꯦꯝꯒꯤ ꯄ꯭ꯔꯣꯕ꯭ꯂꯦꯝ ꯉꯥꯛꯇꯅꯦꯕ꯫ ꯑꯁꯤ ꯂꯣꯏꯁꯤꯟꯅꯅꯕ ꯇꯧꯕ ꯍꯥꯏꯁꯦ ꯃꯣꯏꯒꯤ ꯈꯨꯠꯇ ꯂꯩꯌꯦꯕ꯫ ꯃꯣꯏꯅ ꯂꯣꯏꯁꯤꯟꯕꯤꯒꯗꯧꯅꯦꯕ꯫ ꯃꯣꯏꯅ ꯂꯣꯏꯁꯤꯟꯒꯗꯧꯕ, ꯃꯣꯏꯅ ꯍꯧꯖꯤꯛ ꯇꯧꯔꯤꯁꯤꯗꯤ ꯅꯣꯏꯉꯩ ꯑꯉꯝ ꯑꯉꯝ ꯍꯥꯠꯅꯔꯣ ꯍꯥꯏꯔꯒ ꯌꯦꯡꯉꯒ ꯂꯩꯕꯅꯦꯕ꯫ ꯅꯣꯡꯃꯩ ꯄꯥꯏꯔꯒ ꯉꯥꯛꯑꯒ ꯍꯥꯠꯅꯍꯟꯕꯅꯦꯕ꯫ ꯀꯧꯊꯣꯛ ꯍꯥꯠꯇꯣꯛꯅꯍꯟꯕꯅꯦ, ꯂꯧ ꯀꯨꯝ ꯆꯪꯉꯣ ꯆꯪꯉꯣ꯫ ꯑꯁꯣꯝꯗꯩ ꯕꯥꯡ ꯕꯥꯡ ꯀꯥꯞꯍꯟꯕ, ꯁꯣꯝ ꯆꯦꯜꯂꯛꯄ꯫ ꯑꯗꯩ ꯈꯨꯟꯃꯤ ꯉꯥꯛ, ꯍꯧꯖꯤꯛ ꯂꯩꯕꯥꯛ ꯉꯥꯛꯏꯁꯤꯗꯤ ꯄ꯭ꯔꯖꯥꯅ ꯉꯥꯛꯄꯅꯦꯕ꯫ ꯁꯔꯀꯥꯔꯗꯤ ꯂꯩꯇ꯭ꯔꯕꯒꯨꯝꯕꯅꯤ ꯍꯥꯏꯖꯅꯤꯡꯉꯦꯕ꯫ ꯇꯧꯔꯤꯕ ꯊꯧꯑꯣꯡꯁꯤꯅ꯫ ꯊꯧꯑꯣꯡꯁꯤꯅ꯫ ꯑꯗꯒꯤ ꯀꯨꯜꯗꯤꯞꯁꯤꯡ, ꯑꯗꯒꯤ ꯀꯩꯅꯣꯒ ꯇꯧꯔꯤꯁꯦ, ꯃꯣꯏꯅ ꯇꯧꯔꯤꯁꯦ, ꯃꯣꯏ ꯃꯅꯨꯡꯗ ꯀꯔꯤꯅꯣꯝ ꯑꯦꯖꯦꯟꯗꯥ ꯑꯃꯗꯤ ꯂꯩꯔꯝ ꯇꯥꯏꯕ꯫ ꯃꯣꯏ ꯁꯨꯝ ꯇꯧ, ꯁꯨꯝ ꯃꯌꯥꯝꯗ ꯆꯤꯡꯅꯕ ꯑꯃ ꯑꯗꯨꯝ ꯄꯣꯛꯍꯟꯕꯗꯣ꯫ ꯁꯨꯝ ꯀꯧꯈꯥꯏꯅꯍꯜꯂꯒꯅꯦ, ꯃꯌꯥꯝ ꯋꯥꯔꯒ ꯁꯤꯔ ꯃꯔꯥꯏ ꯇꯧꯖꯈꯤꯅꯦꯅ ꯑꯗꯨꯀꯥꯟꯗ ꯌꯥꯎꯒꯦ ꯀꯥꯏ ꯈꯟꯕ ꯑꯣꯏꯔꯝꯗꯧ ꯃꯥꯜꯂꯦꯕ ꯑꯩꯈꯣꯏ ꯅꯔꯦꯟꯗ꯭ꯔ ꯃꯣꯗꯤꯒꯤ ꯃꯑꯣꯡꯁꯦ꯫ ꯑꯗꯨꯅ ꯃꯥꯅ ꯃꯇꯝ ꯄꯤꯕ ꯋꯥꯠꯂꯤ ꯀꯥꯏꯁꯦ, ꯁꯤꯟꯅꯕꯗꯧꯕ ꯋꯥꯠꯂꯤ ꯀꯥꯏꯅ ꯄꯥꯕꯒꯨꯝꯕ ꯃꯥꯜꯂꯦ꯫ ꯃꯥꯜꯂꯦꯗꯤ ꯈꯜꯂꯦ ꯍꯥꯏꯕ ꯄꯨꯛꯅꯤꯡꯁꯤꯗ, ꯑꯩꯈꯣꯏ ꯈꯪꯗꯕꯅꯤꯅ꯫ ꯑꯗꯨꯅ ꯂꯧꯁꯤ ꯍꯌꯦꯡ ꯑꯗꯨꯒꯤ ꯈꯥꯎꯕ ꯃꯇꯝꯗꯁꯨ ꯍꯧꯖꯤꯛꯀꯤ ꯐꯤꯕꯝꯁꯤꯗ ꯂꯩꯔꯗꯤ ꯑꯩꯈꯣꯏꯒꯤ ꯌꯥꯝ ꯂꯥꯟ ꯊꯣꯛꯅꯔꯛꯈꯤꯅꯦꯕ꯫ ꯑꯗꯒꯤ ꯁꯤꯗꯤ ꯃꯣꯏ ꯂꯣꯏꯁꯟꯒꯗꯕꯅꯤ꯫ ꯆꯤꯡꯈꯣꯡ ꯆꯤꯡꯌꯥꯒꯤ ꯍꯌꯦꯡ ꯇꯧꯕ ꯃꯣꯏꯅ ꯅꯤꯡꯊꯤꯅ ꯃꯣꯏꯒꯤ ꯄꯣꯂꯤꯁꯤꯗꯨꯗ ꯂꯩꯌꯦꯕ꯫ ꯈꯨꯗꯛꯁꯦ ꯑꯩꯈꯣꯏꯁꯦ ꯈꯣꯡꯒꯗꯕ ꯍꯨꯏꯅ ꯈꯣꯡꯗꯅ ꯒꯙꯥꯅ ꯈꯣꯡꯉꯦꯗꯨꯅꯦꯕ꯫ ꯑꯩꯒꯨꯝꯕ ꯑꯃꯅꯕꯨ ꯁꯤꯒꯨꯝꯕ ꯋꯥ ꯉꯥꯡꯐꯝ ꯊꯣꯛꯄ꯭ꯔꯥ ꯁꯤꯅꯤ꯫ ꯑꯩꯈꯣꯏꯅ ꯊꯥꯒꯠꯈꯤꯕ ꯃꯤ ꯃꯌꯥꯝꯗꯨꯅ ꯀꯥꯏ ꯆꯠꯈ꯭ꯔꯦ? ꯑꯩ ꯉꯁꯤ ꯈꯕꯔ ꯄꯥꯕꯗ ꯑꯩ ꯌꯦꯡꯉꯝꯃꯒ ꯑꯩ ꯄꯥꯔꯛꯇꯦꯕ꯫ ꯕ꯭ꯔꯤꯟꯗꯥꯗ ꯀꯦꯁ ꯇꯧꯗꯣꯏꯅꯤ ꯍꯥꯏꯌꯦꯕ꯫ ꯁꯤꯕꯨ ꯃꯇꯝꯁꯤ ꯆꯥꯟꯅꯕ꯭ꯔꯥꯕ? ꯇꯧ ꯌꯥꯏ, ꯍꯧꯖꯤꯛ ꯃꯥꯡꯗ ꯃꯌꯥꯝꯁꯤꯅ ꯅꯣꯡꯃꯩ ꯀꯥꯞꯇꯅ ꯂꯩ ꯌꯥꯗꯅ ꯆꯦꯜꯂꯛꯇꯅ ꯂꯩ꯫ ꯁꯤ ꯂꯩꯇꯥꯅꯕ ꯑꯃꯨꯛꯇꯪ ꯁꯤꯜꯂꯛꯀꯦꯁꯨ ꯂꯥꯜꯂꯤ ꯆꯨꯝꯃꯤ ꯍꯥꯏꯕꯒꯤ ꯅꯠꯇꯦ꯫ ꯍꯥꯟꯅ ꯇꯧꯒꯗꯧꯕ ꯀꯣꯟꯅ ꯇꯧꯒꯗꯧꯕ ꯑꯗꯨ ꯈꯔ ꯈꯔ ꯈꯥꯏꯗꯣꯛꯄꯤꯔꯗꯤ ꯐꯩꯗꯅ꯫ ꯑꯗꯨꯅ ꯌꯥꯝꯅ ꯅꯨꯡꯉꯥꯏꯇꯕ ꯚꯣꯏꯁ꯫ ꯇꯥꯟꯖꯥ ꯆꯥꯕ꯭ꯔꯕ ꯍꯧꯖꯤꯛꯄꯨ ꯑꯗꯨꯒꯤ ꯃꯇꯝꯂꯕ? ꯁꯣꯝꯗꯅ ꯅꯣꯡꯃꯩ ꯀꯥꯞꯅꯗꯅ ꯁꯤ ꯀꯗꯥꯡꯕꯟꯁꯤꯗ ꯀꯩꯅꯣ ꯃꯊꯛꯇꯩ ꯀꯥꯞꯊꯔꯛꯇꯅ, ꯏꯁꯤꯡ ꯊꯥꯔꯔꯣꯏ, ꯊꯤꯡꯖꯤꯜꯂꯅꯤ ꯀꯥꯏ ꯍꯥꯏꯔꯛꯏꯌꯦꯕ꯫ ꯅꯣꯏꯅ ꯁꯨꯃꯥꯏꯅ ꯇꯧꯅ ꯄꯤꯔ ꯉꯥꯛꯄꯤꯗ꯭ꯔꯕꯅꯤꯅ꯫ ꯅꯨꯃꯤꯠ 10ꯅꯤꯃꯨꯛ ꯑꯃꯨꯛ ꯂꯦꯞꯄꯨꯔ ꯃꯥꯜꯂꯦꯕ, ꯉꯁꯤ ꯑꯃꯨꯛ ꯀꯥꯞꯄꯦ ꯍꯥꯏꯔꯦꯕ꯫ ꯑꯁꯤ ꯃꯣꯏꯅ ꯊꯤꯡꯕꯤꯒꯗꯧꯕ ꯅꯠꯇ꯭ꯔꯥ ꯁꯤꯅꯤꯁꯤꯗ? ꯁꯔꯀꯥꯔ ꯂꯩꯉꯥꯛ ꯑꯃ ꯂꯩꯕ ꯍꯥꯏꯁꯦ꯫ ꯑꯩꯈꯣꯏ ꯃꯌꯥꯝꯁꯤ ꯃꯤꯑꯣꯏꯕꯒꯤ ꯊꯋꯥꯏ ꯀꯟꯕ ꯍꯥꯏꯁꯤꯅ ꯏꯍꯥꯟ ꯍꯥꯟꯕ ꯀꯩꯅꯣꯅꯦꯕ꯫ ꯑꯗꯨꯒꯨꯝꯕ ꯄꯥꯏꯔꯤꯕ ꯅꯣꯡꯃꯩ ꯄꯥꯏꯔꯤꯁꯤꯡꯗꯣ ꯂꯧꯊꯣꯛꯄꯤꯗꯧꯅꯦꯕ, ꯉꯥꯛꯄꯤꯒꯗꯧꯅꯦꯕ꯫ ꯑꯗꯨꯅ ꯇꯧꯗ꯭ꯔꯒꯕ ꯁꯣꯝꯗ ꯀꯦꯁ ꯇꯧꯔꯨꯗꯣꯏꯅꯦꯌꯦ꯫ ꯅꯨꯄꯤ ꯐꯤ ꯁꯦꯠꯇꯕ ꯑꯅꯤꯒꯤ ꯀꯦꯁ ꯍꯥꯟꯅ ꯇꯔꯨꯛ ꯐꯥꯒꯠꯂꯦ ꯀꯥꯏꯅ꯫ ꯑꯗꯣꯝꯂꯣꯝꯗ ꯁꯨꯝ ꯆꯠꯈ꯭ꯔꯒ ꯊꯣꯛꯏꯕ ꯏꯔꯥꯡꯁꯤ ꯅꯦꯝꯊꯒꯗ꯭ꯔꯥ ꯁꯤꯅꯤꯗ ꯑꯩ ꯍꯥꯏꯅ꯫ ꯑꯗꯨꯗ ꯀꯌꯥꯝ ꯀꯨꯏꯅ ꯀꯟꯗꯦꯝ ꯇꯧ ꯂꯩꯗꯣꯏꯅꯣꯕ? ꯁꯣꯝꯗꯗꯤ ꯅꯨꯡꯇꯤꯒꯤ ꯅꯣꯡꯃꯩ ꯀꯥꯞꯅꯔꯒ ꯍꯥꯟꯅ ꯇꯧꯒꯗꯧꯕ ꯀꯣꯟꯅ ꯇꯧꯒꯗꯧꯕ ꯍꯥꯏꯕ ꯑꯃ ꯂꯩꯌꯦꯕ꯫ ꯈ꯭ꯋꯥꯏ ꯐꯥꯔꯁ ꯄ꯭ꯔꯥꯏꯌꯣꯔꯤꯇꯤꯗ ꯑꯗꯨꯒ ꯊꯝꯃꯤ ꯅꯨꯄꯤ ꯑꯗꯨ ꯍꯟꯊꯅ ꯈꯟꯕꯩ ꯅꯠꯆꯗꯦꯀꯣ꯫ ꯍꯧꯖꯤꯛ ꯍꯧꯖꯤꯛ ꯀꯥꯞꯅꯔꯤꯑꯕ꯫ ꯉꯁꯤ ꯄꯨꯡ 5 ꯐꯥꯎ ꯀꯥꯞꯅꯩꯌꯦꯕ ꯅꯣꯡꯃꯩꯗꯣ꯫ ꯀꯥꯞꯅꯩꯗꯨꯅ ꯃꯣꯏ ꯃꯌꯥꯝ ꯄꯥꯏꯁꯟꯒꯗꯧꯅꯦꯕ꯫ ꯑꯗꯨ ꯎꯀꯤꯜ ꯊꯤ ꯂꯩꯔꯦꯕ, FIR ꯆꯟꯅꯅꯕ ꯀꯦꯁꯇꯣ 400ꯀ ꯑꯗꯨꯅ ꯑꯗꯨ ꯄꯥꯟꯕ ꯍꯥꯏꯅ ꯇꯧ ꯂꯩꯔꯦꯕ꯫ ꯑꯗꯨ ꯇꯧꯕꯤꯒꯅꯨ, ꯉꯥꯏꯍꯥꯛꯇ ꯇꯧ꯫ ꯑꯩꯈꯣꯏ ꯑꯃꯨꯛꯇ ꯀꯟꯕꯤꯈꯣꯕ꯫ ꯑꯩꯈꯣꯏ ꯍꯥꯟꯅ ꯀꯟ ꯂꯣꯏꯔꯒ ꯀꯣꯟꯅ ꯇꯧꯅꯕꯤꯌꯣꯕ꯫ ꯑꯩꯈꯣꯏ ꯌꯥꯝ ꯋꯥꯔꯦꯕ ꯃꯣꯏꯅ ꯉꯥꯛꯄꯤꯕꯗ꯫ ꯑꯩꯈꯣꯏꯅꯁꯨ ꯚꯣꯠ ꯄꯤꯖꯈꯤꯕꯅꯤ, ꯊꯥꯒꯠꯂꯨꯔꯦ, ꯑꯩꯈꯣꯏꯁꯨ ꯀꯔꯤꯅꯣ ꯍꯥꯏꯐꯝ ꯑꯃ ꯈꯪꯗ꯭ꯔꯦꯕ꯫ ꯑꯝꯇ ꯈꯣꯡꯗꯧꯅ ꯈꯣꯡꯉꯛꯇ꯭ꯔꯦꯕ, ꯈꯣꯡꯉꯣꯏꯗꯕ ꯑꯩꯈꯣꯏ ꯃꯌꯥꯝ ꯈꯣꯡ ꯂꯩꯔꯦꯕ, ꯈꯨꯝꯗꯧ ꯃꯌꯥꯝ ꯈꯨꯝꯕꯤꯗ꯭ꯔꯦꯕ, ꯁꯦꯔꯥꯟꯒ ꯇꯨꯔꯥꯟꯒ ꯇꯧ ꯂꯩꯔꯦꯕ꯫ ꯑꯗꯨꯅꯤꯗ꯫ ꯑꯗꯨꯅ ꯄꯦꯟꯗꯕꯁꯤꯅ ꯇꯧꯅ ꯑꯩꯈꯣꯏꯒꯤ ꯍꯥꯟꯅ BP ꯒꯨꯂꯤ ꯑꯃꯃꯝ ꯆꯥꯔꯝꯕꯗ ꯑꯩ ꯑꯅꯤ ꯆꯥꯔꯦꯕ, ꯈꯕꯔ ꯄꯥꯕꯗꯒꯤ, ꯃꯣꯏꯁꯦ ꯎꯔꯨꯕꯗꯒꯤ꯫ ꯑꯗꯨꯅ ꯑꯗꯨꯒ ꯑꯣꯖꯥ, ꯁꯤꯒꯤ ꯃꯇꯥꯡꯁꯤꯗ ꯑꯃꯨꯛ ꯈꯤꯇꯪ ꯑꯃꯨꯛ ꯂꯥꯛꯑꯒꯀꯣ, ꯑꯩꯈꯣꯏꯒꯤ ꯏꯔꯥꯡꯁꯤꯗ ꯑꯩꯈꯣꯏꯒꯤ ꯃꯌꯥꯝꯅꯁꯨ ꯍꯥꯏꯅꯔꯤ, ꯃꯄꯥꯟꯂꯣꯝꯗꯒꯤ ꯆꯪꯂꯛꯄ ꯑꯩꯈꯣꯏꯒꯤ ꯆꯤꯟ ꯀꯨꯀꯤ, ꯑꯩꯈꯣꯏꯒꯤ ꯅꯥꯔꯀꯣ ꯇꯦꯔꯣꯔꯤꯁ ꯀꯥꯏꯅ ꯑꯩꯈꯣꯏꯒꯤ ꯆꯤꯟ ꯀꯨꯀꯤ ꯇꯦꯔꯣꯔꯤꯁꯁꯤꯡꯁꯦ ꯌꯥꯎꯔꯕ꯭ꯔꯥ ꯍꯥꯏꯕ ꯆꯤꯡꯅꯕꯁꯤꯡꯁꯦ ꯌꯥꯝ ꯂꯩꯔꯤ ꯍꯥꯏꯇꯥꯔꯦ, ꯕꯔꯃꯥꯗꯒꯤ ꯆꯪꯉꯛꯄ꯫ ꯑꯗꯨꯕꯨ ꯈꯨꯗꯝ ꯑꯣꯏꯅ ꯑꯩꯈꯣꯏ ꯆꯨꯔꯥꯆꯥꯟꯄꯨꯔ ꯃꯦꯗꯤꯀꯦꯜ ꯍꯣꯁꯄꯤꯇꯥꯜꯗ ꯑꯩꯈꯣꯏ ꯃꯤꯑꯣꯏ ꯈꯔ ꯕꯣꯝꯅ ꯄꯥꯟꯕꯒꯤ ꯑꯁꯣꯛ ꯑꯄꯟꯒꯤ ꯑꯩꯈꯣꯏ ꯇꯥꯃꯨ ꯃꯆꯥ ꯈꯔ ꯂꯩꯔꯝꯕꯒꯤ ꯊꯧꯑꯣꯡ ꯑꯃ ꯊꯦꯡꯅꯈ꯭ꯔꯦ, ꯑꯩꯈꯣꯏ ꯆꯦ ꯑꯣꯏꯅ ꯊꯦꯡꯅꯈ꯭ꯔꯦ꯫ ꯁꯤꯒꯤ ꯃꯇꯥꯡꯗ ꯑꯩꯈꯣꯏꯅ ꯃꯌꯥꯝꯅ ꯄꯦꯟꯅꯗ꯭ꯔꯤꯁꯦ, ꯁꯤꯒꯨꯝꯕ ꯃꯌꯥꯝꯁꯦ ꯑꯩꯈꯣꯏ ꯎꯅ ꯎꯅ ꯇꯥꯅ ꯇꯥꯅ ꯎꯁꯟꯅꯗ꯭ꯔꯕ ꯍꯥꯏꯕꯒꯤ ꯋꯥꯍꯪ ꯃꯌꯥꯝ ꯑꯃ ꯂꯥꯛꯅꯔꯤꯕꯀꯣ꯫ ꯁꯤꯒꯤ ꯃꯇꯥꯡꯁꯤꯗ ꯀꯔꯤ ꯃꯣꯠ ꯂꯩꯕꯤ? ꯑꯁ, ꯁꯤꯗꯤ ꯒꯕꯔꯅꯔ ꯃꯁꯥꯅꯁꯨ ꯆꯤꯟ ꯀꯨꯀꯤ ꯌꯥꯎꯋꯦ ꯍꯥꯏꯈ꯭ꯔꯦ꯫ ꯑꯩꯒꯨꯝꯕ ꯑꯃꯅ ꯍꯥꯏꯕꯗꯤ ꯇꯣꯛꯈ꯭ꯔꯣ꯫ ꯑꯩꯒꯨꯝꯕ ꯍꯥꯏꯗꯨꯗꯤ ꯈ꯭ꯋꯥꯏꯗꯒꯤ ꯄꯤꯛꯄꯗꯒꯤ ꯄꯤꯛꯄ, ꯄꯤꯛꯄꯗꯒꯤ ꯄꯤꯛꯄ ꯑꯥꯔꯇꯤꯁ ꯍꯥꯏꯅ ꯂꯤꯂꯥ ꯈꯔ ꯇꯧꯖꯕ, ꯁꯤꯅꯦꯃꯥꯗ ꯈꯔ ꯊꯣꯛꯆꯕ, ꯃꯤꯒꯤ ꯉꯥꯏꯍꯥꯛꯇꯪ ꯅꯣꯛꯐꯝ ꯅꯨꯡꯉꯥꯏꯐꯝ ꯑꯣꯏꯕ, ꯑꯩꯈꯣꯏꯗ ꯍꯦꯟꯅ ꯇꯣꯟ ꯂꯩꯄꯣꯟꯇꯦꯕ ꯑꯃꯔꯣꯝꯗ꯫ ꯑꯗꯨꯒꯨꯝꯕꯅꯦꯕ꯫ ꯑꯗꯨ ꯑꯩ ꯅꯠꯇꯕ ꯈ꯭ꯋꯥꯏ ꯆꯥꯎꯕ ꯒꯕꯔꯅꯔꯅ ꯍꯥꯏꯈ꯭ꯔꯦꯕ, ꯁꯤ ꯃꯄꯥꯟꯒꯤ ꯈꯨꯠ ꯌꯥꯎꯔꯦꯅ꯫ ꯃꯅꯤꯄꯨꯔꯗꯅꯦ, ꯅꯣꯡꯃꯩ ꯀꯥꯞꯅꯅꯕꯒꯤ ꯃꯆꯥꯛ ꯄꯨꯁꯜꯂꯛꯄ ꯃꯤꯖꯣꯔꯥꯝꯗ ꯐꯥꯈ꯭ꯔꯕꯅꯦꯕ, ꯗꯥꯏꯔꯦꯛ ꯕꯔꯃꯥꯒꯤ ꯀꯥꯡꯕꯨꯅ꯫ ꯂꯣꯡꯒꯤ ꯁꯦꯠꯄ ꯃꯌꯥꯝ ꯁꯤꯈ꯭ꯔꯕꯅꯦꯕ꯫ ꯄ꯭ꯔꯨꯐꯀꯤ ꯄ꯭ꯔꯨꯐ ꯉꯥꯛꯇꯅꯦꯕ꯫ ꯑꯗ ꯁꯤ ꯌꯥꯎꯔꯦ ꯈꯪꯉꯕꯁꯤꯗ ꯑꯩꯅ ꯑꯃꯨꯛ ꯀꯔꯤ ꯍꯥꯏꯗꯣꯏꯅꯣ? ꯅꯔꯦꯟꯗ꯭ꯔ ꯃꯣꯗꯤꯖꯤꯅ ꯂꯧꯈꯠꯄꯤꯗꯕꯗ ꯉꯥꯏꯔꯦꯅꯦ, ꯄ꯭ꯔꯨꯐꯇꯤ ꯄꯩꯗꯅ ꯂꯩꯔꯦꯅꯦ꯫ ꯆꯤꯟ ꯀꯨꯀꯤꯒꯤ ꯒꯕꯔꯅꯔ ꯃꯁꯥ ꯄ꯭ꯔꯨꯐꯅꯤ꯫ ꯃꯥꯅ ꯍꯥꯏꯖꯔꯦ, ꯌꯥꯎꯔꯦ, ꯁꯤ ꯃꯄꯥꯟ ꯈꯨꯠ ꯌꯥꯎꯔꯦ ꯁꯤ꯫ ꯑꯗꯩ ꯑꯃꯤꯠ ꯁꯥꯍꯅꯁꯨ ꯑꯍꯥꯟꯕꯗ 355 ꯍꯥꯏꯁꯦ ꯑꯦꯛꯁꯇꯔꯅꯦꯜꯒꯤ ꯄꯣꯠ ꯌꯥꯎꯀꯥꯟꯗ ꯆꯂꯥꯏꯕ ꯄꯣꯠꯅꯤ, ꯑꯗꯨ ꯇꯧꯔꯗꯣꯏꯅꯦ ꯂꯥꯛꯈꯤꯕ ꯅꯠꯇ꯭ꯔꯣ? ꯀꯣꯟꯅ ꯑꯗꯨ ꯂꯩꯒ ꯂꯩꯇꯦꯒ ꯌꯦꯠꯅꯖꯕꯩ ꯋꯥꯅꯤ꯫ ꯑꯗꯨ ꯄꯥꯏꯗꯤ ꯑꯗꯨꯝ ꯄꯥꯏꯁꯜꯂꯤ, ꯆꯤꯐ ꯁꯦꯀ꯭ꯔꯦꯇꯔꯤꯁꯨ ꯃꯤꯅ ꯑꯣꯏ ꯃꯌꯥꯡꯅ꯫ ꯑꯗꯒꯤ ꯑꯩꯅ ꯌꯥꯝ ꯅꯨꯡꯉꯥꯏꯖꯗꯕ ꯑꯃꯈꯛ ꯂꯩꯌꯦ꯫ ꯑꯩꯈꯣꯏꯒꯤ ꯃꯤꯡ ꯄꯜꯂꯦꯀꯣ, ꯍꯥꯟꯅꯒꯤ DGP ꯑꯩꯈꯣꯏꯒꯤ ꯗꯣꯡꯒꯦꯜ ꯍꯥꯏꯗꯥꯏ, ꯗꯣꯡꯒꯦꯜꯁꯦ ꯑꯩꯈꯣꯏꯒꯤ ꯃꯅꯤꯄꯨꯔ ꯃꯆꯥꯅꯤꯗꯅꯀꯣ꯫ ꯃꯥꯏ ꯃꯊꯪꯗ ꯑꯃꯨꯛ DGPꯁꯤ ꯑꯩꯈꯣꯏꯒꯤ ꯃꯩꯇꯩꯒꯤ, ꯃꯩꯇꯩ ꯍꯥꯏꯕꯗꯤ ꯃꯅꯤꯄꯨꯔꯒꯤꯀꯣ, ꯃꯅꯤꯄꯨꯔꯒꯤ ꯃꯤꯅ ꯑꯣꯏꯗꯣꯏꯒꯤ ꯁꯦꯔꯤꯌꯦꯜꯗ ꯂꯩꯔꯤꯅꯦꯕ꯫ ꯃꯣꯏꯒꯤ ꯊꯧꯗꯣꯛ ꯐꯖꯗꯕꯅ ꯃꯌꯥꯡ ꯑꯃ ꯆꯪꯁꯤꯟꯈ꯭ꯔꯦꯕ꯫ ꯆꯍꯤ 20 ꯑꯃ 30 ꯑꯃ ꯃꯩꯇꯩꯅ ꯀꯩꯁꯨ DGP ꯑꯣꯏꯔꯔꯣꯏꯗꯧꯅꯦꯕ꯫ ꯗꯤꯄꯨꯇꯦꯁꯟꯗ ꯂꯥꯛ ꯂꯥꯛ ꯑꯣꯏꯔꯒ ꯃꯩꯇꯩꯅ ꯆꯥꯎꯒꯦꯟ ꯆꯥꯎ ꯌꯥꯝ ꯄꯥꯝꯃꯨꯗ꯭ꯔꯦ ꯌꯦꯡꯉꯣ, ꯑꯩꯈꯣꯏ ꯄꯨꯛꯆꯦꯜ ꯐꯖꯅꯗꯕꯗꯒꯤ꯫ ꯑꯩꯈꯣꯏꯅ ꯄꯥꯏꯖꯕ ꯌꯥꯕ ꯄꯣꯁꯇꯣ꯫ ꯃꯔꯝꯗꯤ ꯑꯗꯨꯒꯨꯝꯕ ꯃꯀꯣꯛꯀꯤ ꯄꯣꯁꯁꯤꯡꯁꯤꯗꯤ ꯑꯆꯥꯟ ꯃꯤꯔꯥꯏ ꯌꯣꯡꯂꯩ ꯃꯤꯔꯩ ꯅꯥꯏꯗꯕ ꯀꯝꯃꯨꯅꯦꯜꯒꯤ ꯁꯨꯃꯥꯏꯅ ꯅꯨꯡꯁꯤꯅꯗ꯭ꯔꯦ ꯍꯥꯏꯔꯕꯅꯤꯅ ꯀꯩꯗꯧꯉꯩꯗ ꯑꯩꯈꯣꯏꯅ ꯐꯪꯉꯔꯣꯏꯗꯧꯅꯦ꯫ ꯆꯤꯐ ꯁꯦꯀ꯭ꯔꯦꯇꯔꯤꯒꯗꯣ ꯑꯩꯈꯣꯏ ꯃꯩꯇꯩ ꯑꯃꯈꯛ ꯅꯠꯇ꯭ꯔ ꯃꯃꯥꯡꯗ ꯑꯃ ꯐꯪꯉꯤꯗꯣ? ꯐꯪꯉꯝꯕꯗꯣ ꯁꯤ ꯐꯪꯉꯔꯣꯏꯗꯣꯏꯅꯦꯕ ꯁꯦ꯫ ꯃꯣꯏ ꯑꯥꯗꯩ ꯂꯥꯛꯑ ꯂꯥꯛꯑ ꯁꯨꯝ ꯑꯣꯏꯖꯈꯤꯗꯣꯏꯅꯦꯕ ꯃꯈꯥ ꯇꯥꯔꯛꯄꯗ꯫ ꯑꯩꯈꯣꯏ ꯇꯧꯔꯤꯁꯦ ꯑꯩꯈꯣꯏ ꯏꯁꯥ ꯏꯊꯟꯗ ꯈꯣꯡ ꯌꯥꯟꯖꯟꯕꯅꯦꯕ ꯂꯥꯜ ꯍꯥꯏꯁꯤꯗꯤ꯫ ꯌꯥꯝ ꯐꯠꯇꯕ ꯀꯩꯅꯣ ꯑꯃꯅꯦꯕꯀꯣ꯫ ꯑꯗꯨꯅ ꯍꯧꯖꯤꯛꯀꯤ ꯃꯇꯥꯡꯗꯨꯗꯗꯤ ꯒꯕꯔꯅꯔ ꯃꯁꯥꯗꯨꯅ ꯍꯥꯏ ꯂꯩꯔꯦ, ꯄꯦꯄꯔ ꯀꯌꯥꯗ ꯐꯥꯕꯒꯤ ꯈꯨꯗꯝ ꯌꯥꯎ ꯂꯩꯔꯦ, ꯑꯗꯒꯤ ꯀꯥꯞꯅꯕꯗ ꯂꯣꯡꯒꯤ ꯁꯦꯠꯄ ꯌꯥꯎꯔꯝꯃꯦ ꯍꯥꯏꯕ ꯂꯩꯔꯦ, ꯑꯗꯩ ꯈꯨꯗꯝ ꯃꯌꯥꯝꯅ, ꯏꯚꯤꯗꯦꯟꯁ ꯃꯌꯥꯝꯅ ꯌꯣꯝ ꯂꯩꯔꯦ꯫ ꯑꯗꯨꯗ ꯑꯩꯅ ꯑꯃꯨꯛ ꯃꯈꯥ ꯇꯥꯔꯨ ꯀꯩꯗꯧꯅꯤ? ꯒꯕꯔꯅꯔ ꯃꯁꯥꯅ ꯍꯥꯏꯈ꯭ꯔꯕ ꯋꯥꯗꯨꯗ ꯑꯩꯅ ꯑꯃꯨꯛ ꯁꯄ꯭ꯂꯤꯃꯦꯟ ꯇꯧꯔꯨꯗꯅ ꯀꯥꯟꯅꯗ꯭ꯔꯦꯅ ꯈꯨꯝꯖꯔꯒꯦ꯫ ꯑꯗꯨꯃ ꯌꯥꯎꯔꯦ ꯈꯪ ꯂꯩꯔꯦ꯫ ꯑꯗꯣ ꯑꯣꯖꯥ, ꯍꯟꯗꯛꯀꯤ ꯂꯥꯟꯁꯤꯗ ꯑꯩꯈꯣꯏꯒꯤ ꯃꯌꯥꯝꯅ, ꯃꯄꯥꯟꯂꯣꯝꯒꯤ ꯃꯤ ꯅꯦꯁꯅꯦꯜ ꯃꯦꯗꯤꯌꯥꯁꯤꯡꯅ ꯁꯨꯝ ꯐꯣꯡꯗꯣꯛꯅꯕ, ꯑꯗꯨꯒ ꯑꯇꯩ ꯃꯌꯥꯝꯅꯁꯨ ꯁꯨꯝ ꯐꯣꯡꯗꯣꯛꯅꯕꯗ, ꯂꯥꯟꯁꯦ ꯑꯩꯈꯣꯏ ꯍꯤꯟꯗꯨ ꯑꯃꯗꯤ ꯈ꯭ꯔꯤꯁꯇꯤꯌꯥꯟꯒꯤ ꯂꯥꯟ ꯑꯣꯏꯅ ꯎꯍꯜꯂꯛꯄꯒꯤ ꯃꯑꯣꯡ ꯑꯃ ꯆꯠꯂꯤꯕ꯫ ꯑꯗ ꯑꯩꯈꯣꯏꯒꯤ ꯀꯨꯀꯤꯁꯤꯡꯕꯨꯗꯤ ꯈ꯭ꯔꯤꯁꯇꯤꯌꯥꯟ ꯑꯣꯏꯖꯕ ꯇꯥꯔꯁꯨ, ꯃꯩꯇꯩꯗꯤ ꯑꯩꯈꯣꯏꯒꯤ ꯇꯣꯉꯥꯟꯕ ꯙꯔꯃ ꯀꯌꯥ ꯀꯌꯥ ꯆꯠꯂꯤꯕ, ꯃꯩꯇꯩ ꯈ꯭ꯔꯤꯁꯇꯤꯌꯥꯟꯁꯨ ꯂꯩꯔꯤ, ꯑꯗꯨꯒ ꯃꯩꯇꯩ ꯍꯤꯟꯗꯨ, ꯑꯗꯨꯒ ꯁꯨꯃꯥꯏꯅ ꯃꯈꯜ ꯃꯈꯜ ꯀꯌꯥ ꯑꯃ ꯂꯩꯕꯁꯦ꯫ ꯑꯗꯨꯒ ꯊꯣꯛꯂꯛꯏꯕ ꯄ꯭ꯔꯣꯄꯥꯒꯟꯗꯥꯁꯤꯗꯤ ꯑꯩꯈꯣꯏ ꯈ꯭ꯔꯤꯁꯇꯤꯌꯥꯟ ꯑꯃꯗꯤ ꯍꯤꯟꯗꯨꯒꯤꯅꯦ ꯍꯥꯏꯕꯒꯤ ꯋꯥꯔꯤꯗ ꯂꯥꯛꯈ꯭ꯔꯦꯕ꯫ ꯑꯗꯣ ꯁꯤꯒꯤ ꯃꯇꯥꯡꯁꯤ ꯈꯤꯇꯪ ꯐꯣꯡꯗꯣꯛꯄꯤꯌꯨꯅꯦ꯫ ꯑꯗꯨꯁꯨ ꯅꯪ ꯉꯁꯥꯏ ꯔꯥꯖꯅꯤꯇꯤꯒꯤ ꯈꯨꯠ ꯌꯥꯎꯋꯦ ꯍꯥꯏꯁꯤꯅꯤ꯫ ꯍꯥꯏꯗꯤ ꯍꯤꯟꯗꯨ ꯈ꯭ꯔꯤꯁꯇꯤꯌꯥꯟꯒꯤ ꯍꯥꯏꯁꯤ ꯁꯤꯁꯨ ꯄꯣꯂꯤꯇꯤꯀꯦꯜꯅꯦꯕ, ꯄꯣꯂꯤꯇꯤꯀꯦꯜ ꯌꯥꯝ ꯊꯤ ꯑꯣꯏꯈ꯭ꯔꯕꯖꯥꯠꯅꯦꯕ꯫ ꯃꯅꯨꯡꯗ ꯂꯩꯔꯤꯕ ꯒ꯭ꯔꯥꯎꯟ ꯔꯤꯌꯦꯂꯤꯇꯤꯗꯤ ꯃꯣꯏꯒꯤꯗꯤ ꯍꯥꯟꯅ ꯂꯩꯖꯩꯕ, 1960ꯒꯤ ꯑꯁꯥꯏꯗꯒꯤ ꯃꯤꯖꯣꯒꯤ ꯍꯥꯟꯅ, ꯃꯤꯖꯣꯒꯤ ꯃꯣꯏꯒꯤ ꯃꯐꯝ ꯂꯩꯔꯝꯗꯕꯗꯩ ꯑꯁꯥꯝꯗꯩ ꯈꯥꯏꯗꯣꯛꯑꯒ ꯃꯤꯖꯣꯔꯥꯝ ꯁꯦꯝꯃꯛꯄꯁꯤꯗꯒꯤ ꯍꯧꯔꯒ ꯃꯣꯏꯒꯤ ꯂꯦꯟ ꯑꯃ, ꯃꯣꯏꯒꯤ ꯑꯩꯈꯣꯏꯒꯤ, ꯁꯦ ꯇꯞꯇꯥ ꯃꯃꯤꯡ ꯄꯟꯕꯩ ꯋꯥ ꯅꯠꯇꯦ, ꯃꯥꯏ ꯏꯁꯩꯗ ꯃꯣꯏꯁꯦ ꯃꯣꯏꯒꯤ ꯂꯝ ꯂꯩꯖꯗꯕ ꯖꯥꯇꯤ ꯑꯃꯅꯦꯕ꯫ ꯑꯩꯅ ꯂꯤꯔꯨꯗ꯭ꯔꯁꯨ ꯃꯌꯥꯝ ꯍꯦꯟꯅ ꯈꯪꯉꯕ ꯀꯩꯅꯣꯅꯦꯕ꯫ ꯑꯗ ꯃꯣꯏ ꯍꯣꯝꯂꯦꯟ ꯑꯃ ꯇꯥꯔꯛꯄꯗꯨꯗꯩꯗ ꯃꯦꯀꯥꯅꯤꯖꯝꯁꯤ ꯖꯥꯠ ꯖꯥꯠ ꯁꯦꯝꯒꯠꯂꯛꯇꯅ, ꯃꯣꯏꯒꯤ ꯑꯣꯟ ꯍꯤꯁꯇ꯭ꯔꯤꯒ ꯁꯦꯝꯒꯠꯂꯛꯇꯅ, ꯑꯗꯒꯤ ꯑꯩꯈꯣꯏꯒꯤ ꯄꯥꯈꯪꯕꯒ ꯃꯣꯏꯒꯤ ꯀꯩꯅꯣꯒꯁꯦ ꯄꯣꯛꯃꯤꯟꯅꯈꯠꯂꯛꯇꯅ, ꯑꯗꯒꯤ ꯖꯥꯠ ꯖꯥꯠꯅꯦꯕ ꯃꯣꯏꯅ ꯇꯧꯔꯛꯏꯁꯦ꯫ ꯑꯗꯨꯀꯥꯟꯗ ꯃꯣꯏꯒꯤ ꯀꯩꯅꯣꯁꯦ ꯇꯥꯜꯂꯛꯄꯅꯦꯕ꯫ ꯇꯥꯟꯕꯗꯨꯗ ꯑꯩꯈꯣꯏꯅ ꯍꯥꯏꯔꯤꯅ ꯁꯤꯅꯤꯗ, ꯅꯣꯏꯒꯤꯗꯣ ꯍꯧꯖꯤꯛ ꯈꯪꯉꯦ, ꯃꯌꯦꯛ ꯁꯦꯡꯉꯦ꯫ ꯃꯣꯏꯅ ꯍꯧꯖꯤꯛꯇ ꯍꯥꯏꯔꯤꯁꯤꯅꯦ, ꯂꯥꯁꯀꯤꯁꯤ ꯇꯥꯟꯅꯅꯕ ꯇꯧꯕꯅꯦ ꯃꯣꯏꯅ꯫ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯑꯩꯈꯣꯏ ꯇꯣꯉꯥꯟ ꯂꯩꯖꯒꯦ ꯍꯥꯏꯁꯦ ꯇꯥꯕ ꯌꯥꯅꯅꯕꯒꯤꯗꯃꯛꯇ ꯅꯍꯥꯟꯅ ꯀꯣꯛ ꯍꯥꯏꯔ ꯂꯣꯏꯔꯦ꯫ ꯃꯤ ꯑꯁꯨꯛ ꯌꯥꯝ ꯍꯥꯠꯂꯤ ꯀꯩꯒꯤꯅꯣꯕ? ꯃꯤ ꯑꯁꯨꯛ ꯌꯥꯝ ꯌꯨꯝ ꯃꯩ ꯊꯥꯗꯣꯛꯏ ꯀꯩꯒꯤꯅꯣꯕ? ꯅꯨꯄꯤ ꯑꯉꯥꯡ ꯃꯌꯥꯝ ꯑꯃ ꯑꯔꯥꯟꯕ ꯊꯕꯛ ꯆꯠꯊꯔꯤ ꯀꯩꯒꯤꯅꯣꯕ? ꯑꯗꯨꯕꯨ ꯅꯪꯅ ꯄꯤ ꯉꯝꯕ꯭ꯔꯥ, ꯑꯩꯅ ꯄꯤꯕ ꯉꯝꯕ꯭ꯔꯥꯕ? ꯑꯩꯅ ꯍꯥꯏꯖꯩꯅ ꯃꯅꯤꯄꯨꯔ ꯁꯔꯀꯥꯔꯗ ꯇꯛꯅꯧ, ꯅꯠꯇ꯭ꯔꯥ? ꯁꯦꯟꯇ꯭ꯔꯦꯜ ꯒꯣꯚꯔꯟꯃꯦꯟꯗ ꯇꯛꯅꯧ꯫ ꯑꯗꯨ ꯃꯣꯏ ꯍꯥꯏꯈ꯭ꯔꯤꯗꯨꯗꯤ ꯃꯣꯏꯒꯤ ꯂꯥꯜꯍꯧꯕꯁꯤꯡꯅꯁꯨ ꯃꯃꯥꯡꯗ ꯑꯩꯈꯣꯏ ꯁꯤ ꯗꯤꯃꯥꯟꯁꯦ ꯇꯥꯟꯒꯦ, ꯅꯣꯏ ꯄꯤꯌꯨ ꯍꯥꯏꯗꯅ BJPꯒꯤ ꯃꯤ ꯌꯥꯝ ꯀꯥꯍꯟꯈꯤ, ꯃꯣꯏꯅ ꯁꯞꯄꯣꯔꯠ ꯇꯧꯋꯦ ꯐꯣꯡꯉꯤꯗꯨꯗꯤ ꯑꯩꯅ ꯍꯥꯏꯕ ꯅꯠꯇꯦ, ꯂꯣꯏ ꯚꯤꯗꯤꯑꯣ ꯀ꯭ꯂꯤꯞꯇ, TVꯗ ꯌꯥꯎꯅꯈ꯭ꯔꯕ ꯈꯕꯔꯗ ꯁꯕꯥꯛ ꯐꯥꯈ꯭ꯔꯕ ꯉꯥꯛꯇꯅꯦꯕ꯫ ꯑꯩꯅ ꯍꯥꯏꯖꯔꯤꯁꯤꯅ ꯑꯅꯧꯕ ꯅꯠꯇꯦ ꯍꯥꯏꯖꯕꯒꯤ ꯋꯥꯅꯤꯗ꯫ ꯑꯗꯨꯃꯥꯏꯅ ꯍꯥꯏꯈ꯭ꯔꯕꯗꯣ ꯑꯗꯨꯃꯥꯏꯅ ꯇꯥꯜꯂꯒ ꯌꯥꯕꯗꯣ꯫ ꯑꯗꯩ ꯁꯨꯝ ꯃꯄꯥꯟꯗ ꯂꯥꯛꯄꯗꯗꯤ ꯃꯣꯏꯗꯤ ꯃꯣꯏꯁꯦ ꯌꯥꯝ ꯍꯩꯌꯦꯕ ꯅꯣꯝꯕ ꯈꯣꯠꯄꯁꯦ꯫ ꯑꯗꯣ ꯌꯨꯔꯣꯄꯤꯌꯥꯟ ꯌꯧꯔꯤꯕꯅꯤꯗꯅ꯫ ꯑꯗꯨꯅ ꯑꯣꯕꯦꯁꯦ ꯀꯥꯏꯅ ꯑꯩ ꯃꯃꯤꯡ ꯄꯜꯂꯦꯀꯣ, MP ꯑꯣꯕꯦꯁꯦꯅꯒ ꯍꯥꯏꯔꯕꯅꯤꯅ, ꯕꯀꯋꯥꯁ ꯀꯥꯏ ꯍꯥꯏꯔꯤꯕꯅꯤ, ꯅꯥꯔꯀꯣ ꯇꯦꯔꯣꯔꯤꯁ꯫ ꯑꯗꯨ ꯅꯠꯇꯦ꯫ ꯍꯤꯟꯗꯨꯁꯤꯡꯅ ꯀꯩꯅꯣꯁꯤꯡ, ꯈ꯭ꯔꯤꯁꯇꯤꯌꯥꯟꯁꯤꯡꯁꯤꯗꯩꯁꯤꯗ ꯆꯠꯊꯕ ꯀꯩꯅꯣꯅꯤ, ꯀ꯭ꯔꯥꯏꯝꯅꯤ, ꯑꯗꯨꯅꯦꯅ ꯍꯥꯏꯔꯤꯅꯦꯕ꯫ ꯑꯗꯨ ꯅꯠꯇꯦꯕ, ꯃꯅꯨꯡꯗꯗꯤ ꯑꯃꯐꯥꯎ ꯅꯠꯇꯦꯕ, ꯒ꯭ꯔꯥꯎꯟ ꯔꯤꯌꯦꯂꯤꯇꯤꯗꯗꯤ꯫ ꯃꯥꯒꯤ ꯁꯦꯄꯔꯦꯠ ꯑꯦꯗꯃꯤꯅꯤꯁꯇ꯭ꯔꯦꯁꯟ ꯍꯥꯏꯗꯣ ꯄꯤꯌꯨ, ꯍꯦꯛꯇ ꯌꯥꯅꯤ꯫ ꯑꯗꯨ ꯇꯥꯕ ꯌꯥꯅꯕ ꯍꯣꯠꯅꯕꯗ ꯌꯥꯝ ꯀꯨꯏꯅ ꯃꯤ ꯌꯥꯝ ꯍꯥꯠꯂꯦꯕ ꯃꯣꯏꯅ꯫ ꯑꯩꯅ ꯅꯨꯡꯉꯥꯏꯖꯗ꯭ꯔꯤꯗꯤ ꯑꯗꯨ ꯑꯗꯨꯝ ꯗꯥꯏꯔꯦꯛ ꯄꯨꯔꯒ ꯃꯣꯏ ꯃꯌꯥꯝ ꯇꯧꯔꯒ ꯂꯥꯎꯅꯕꯤ ꯌꯥꯗ꯭ꯔꯕ? ꯑꯁꯤ ꯆꯤꯡꯈꯣꯡ ꯆꯤꯡꯌꯥꯗ ꯇꯥꯔꯤꯕ ꯃꯤꯁꯤꯡꯗ ꯃꯣꯏꯒꯤ ꯃꯔꯟ ꯃꯊꯨꯝ ꯀꯔꯤ ꯍꯨꯔꯥꯟꯒꯦ? ꯀꯔꯤ ꯂꯥꯟꯒꯦ? ꯃꯆꯥ ꯄꯝꯐꯝ ꯆꯦꯟꯅꯔꯤꯁꯤꯡꯗ ꯃꯣꯏꯅ ꯀꯔꯤ ꯇꯧꯒꯦ? ꯇꯣꯜꯂꯕꯗꯩ ꯇꯣꯜꯂꯕ ꯂꯧ ꯈꯔ ꯎꯔꯒ, ꯀꯩꯅꯣ ꯇꯧꯔꯒ, ꯕꯪꯒ꯭ꯂꯥ ꯈꯔ ꯇꯧꯔꯒ ꯆꯥꯖꯗꯅ ꯋꯥꯅ ꯍꯤꯡꯅꯅꯕꯒꯤ ꯂꯥꯟꯐꯝꯗ ꯃꯥꯌꯣꯛꯅꯖꯔꯤꯕ, ꯑꯗꯒꯤ ꯌꯨꯝꯗꯣ ꯏꯅ ꯀꯨꯞꯄꯁꯨ ꯃꯣꯏꯒꯤꯗꯤ ꯇꯥꯖ ꯃꯍꯜꯅꯦ ꯃꯣꯏꯅ ꯃꯩ ꯊꯥꯗꯣꯛꯄꯤꯔꯤꯁꯤꯡꯗꯣ꯫ ꯀꯩꯅꯣꯒꯤ RK ꯔꯟꯖꯟꯒꯤ ꯌꯨꯝ ꯈꯛꯇꯅ ꯌꯨꯝ ꯅꯠꯇꯦꯕ꯫ RK ꯔꯟꯖꯟꯒꯤ ꯌꯨꯝ ꯃꯩ ꯆꯥꯛꯑꯀꯥꯟꯗꯅ ꯑꯥꯗ ꯁꯦꯟꯇꯔ ꯌꯧꯋꯦꯕ꯫ ꯑꯗꯨꯀꯥꯟꯗꯒ ꯍꯥꯏꯌꯦꯕ, ꯀꯩꯅꯣꯅꯒ ꯍꯥꯏꯌꯦꯕ, ꯁꯤ ꯑꯩ ꯍꯥꯏꯕ ꯅꯠꯇꯦꯀꯣ, ꯍꯥꯏꯔꯤ꯫ ꯑꯃꯤꯠ ꯁꯥꯍꯒꯤ ꯃꯅꯥꯛꯇ ꯑꯩꯈꯣꯏꯒꯤ ꯑꯣꯅꯔꯦꯕꯜ CMꯁꯤ ꯀꯧꯋꯦ꯫ ꯆꯠꯂꯨꯔꯦ, ꯀꯔꯤ ꯍꯥꯏꯔꯛꯀꯦ ꯍꯪꯉꯤ, ꯑꯦꯌꯥꯔꯄꯣꯔꯠꯇꯒꯤ ꯀꯨꯝꯊꯔ ꯃꯌꯥꯝꯗ ꯍꯥꯏꯔꯤ꯫ ꯑꯩꯈꯣꯏꯒꯤ ꯀꯩꯅꯣꯁꯤꯗꯤ ꯐꯈ꯭ꯔꯖꯥꯠꯅꯤ, ꯑꯃꯤꯠ ꯁꯥꯍꯅ ꯆꯤꯡꯒꯤ ꯂꯝꯁꯦ ꯃꯥꯅ ꯂꯣꯏ ꯀꯟꯇ꯭ꯔꯣꯜ ꯇꯧꯔꯅꯤ ꯍꯥꯏꯔꯦ꯫ ꯇꯝꯄꯥꯛꯀꯤꯁꯤꯗ ꯅꯣꯡꯃꯩ ꯀꯥꯞꯄꯅꯨ, ꯁꯤꯅ ꯑꯩꯅ ꯀꯟꯇ꯭ꯔꯣꯜ ꯇꯧꯔꯣ ꯍꯥꯏꯔ ꯊꯥꯔꯛꯑꯕꯅꯤ, ꯁꯥꯟꯇꯤ ꯂꯩꯔꯗꯕꯅꯤ ꯍꯥꯏꯌꯦꯕ꯫ ꯑꯗꯨꯏ ꯅꯨꯃꯤꯠꯇꯨꯗꯤ ꯑꯗꯨꯝ ꯀꯥꯞꯅꯩꯌꯦꯕ꯫ ꯑꯗꯨꯅ ꯄꯣꯛꯅꯐꯝꯒꯤ ꯀꯅꯥꯅ ꯍꯥꯏꯖꯤꯜꯂꯤꯅꯣ ꯍꯥꯏꯗꯨꯗ ꯅꯨꯄꯥ ꯑꯏꯕ ꯍꯩꯕ ꯑꯃꯅ ꯁꯦꯇꯌꯥꯔ ꯑꯣꯏꯅ ꯐꯥꯒꯤ ꯑꯃ ꯇꯧꯋꯦꯕ꯫ ꯃꯥꯅ, "ꯃꯤꯁꯥꯅ ꯆꯤꯡ ꯉꯥꯛꯇꯧꯔꯕꯅꯤꯅ, ꯑꯣꯅꯔꯦꯕꯜ ꯕꯤꯔꯦꯟꯅ ꯇꯝꯄꯥꯛ ꯄꯨꯗꯧꯔꯕꯅꯤꯅ, ꯑꯩꯈꯣꯏ ꯃꯅꯤꯄꯨꯔꯁꯤ ꯁꯥꯟꯇꯤ ꯂꯩꯔꯝꯃꯅꯤ" ꯍꯥꯏꯌꯦꯕ꯫ ꯑꯗꯨꯗ ꯑꯃꯗꯨꯅ, "ꯁꯥꯟꯇꯤꯁꯤ ꯂꯩꯔꯦ, ꯂꯩꯔꯦ ꯁꯥꯔ, ꯅꯣꯡꯃꯗ ꯃꯤ ꯑꯍꯨꯝ ꯑꯍꯨꯝꯗꯩ ꯇꯥꯗꯅ ꯁꯥꯟꯇꯤ ꯐꯪꯉꯦ" ꯍꯥꯏꯌꯦꯕ꯫ ꯑꯗꯨ ꯌꯥꯅꯔꯨꯕꯗꯒꯤ ꯁꯥꯟꯇꯤ ꯑꯣꯏꯔꯤꯁꯤꯅꯤ꯫ ꯑꯍꯥꯟꯕꯗ ꯑꯃꯃꯝ ꯀꯩꯀꯥ ꯁꯤꯔꯝꯕꯗꯣ ꯑꯍꯨꯝ ꯑꯍꯨꯝꯗꯒꯤ ꯃꯊꯛꯇ ꯁꯥꯟꯇꯤ ꯑꯣꯏꯕꯗꯅ ꯍꯧꯖꯤꯛꯐꯥꯎ ꯇꯧꯔꯤꯁꯤꯅꯦꯕ꯫ ꯑꯗ ꯁꯤ ꯑꯩꯅ ꯍꯥꯏꯕ ꯅꯠꯇꯦ, ꯃꯥ ꯍꯥꯏꯕꯅꯤ꯫ ꯃꯥ ꯍꯥꯏꯕꯗꯣ ꯇꯝꯕꯤꯕꯅꯤ꯫ ꯑꯗꯨꯅ ꯉꯥꯡꯊꯣꯛꯄꯒ ꯑꯃ, ꯑꯩꯈꯣꯏ ꯇꯧꯊꯣꯔꯛꯄꯅ ꯑꯃ, ꯁꯤꯅꯤ ꯍꯥꯏꯕ ꯀꯩꯅꯣ ꯂꯩꯔꯤꯁꯦ, ꯑꯗꯨꯒꯤ ꯋꯥꯅꯤꯗ꯫ ꯑꯗꯨꯅ ꯁꯤ ꯍꯤꯟꯗꯨꯒ ꯈ꯭ꯔꯤꯁꯇꯥꯟꯒꯒꯤ ꯂꯥꯟ ꯅꯠꯇꯦ꯫ ꯀꯅꯥꯒꯨꯝꯕ ꯑꯣꯄꯣꯔꯆꯨꯅꯤꯁ ꯈꯔꯅ ꯃꯈꯣꯏꯒꯤ ꯈꯨꯗꯣꯡꯆꯥꯕ ꯐꯪꯅꯅꯕꯒꯤꯗꯃꯛꯇ, ꯃꯌꯥꯝꯅ ꯍꯦꯟꯅ ꯈꯛ ꯁꯦꯄꯔꯦꯠ ꯑꯦꯗꯃꯤꯅꯤꯁꯇ꯭ꯔꯦꯁꯟꯒꯤꯗꯃꯛꯇ, ꯃꯣꯏꯒꯤ ꯍꯣꯝꯂꯦꯟ ꯑꯃꯒꯤꯗꯃꯛꯇ ꯃꯤꯒꯤ ꯂꯩꯕꯥꯛꯇꯨ ꯊꯨꯒꯥꯏꯔꯒ ꯀꯣꯊꯣꯛꯑꯒ ꯃꯣꯏꯒꯤ ꯑꯃ ꯁꯦꯝꯒꯦ ꯍꯥꯏꯅ ꯑꯩꯅ ꯅꯪꯒꯤ ꯌꯨꯝꯗ ꯂꯥꯛꯑꯒ ꯑꯩꯅ ꯂꯩ, ꯅꯪꯉꯣꯟꯗ ꯅꯣꯡ ꯅꯤꯅꯤꯗ ꯍꯤꯞꯀꯦꯅ ꯇꯨꯝꯕ ꯀꯥꯗꯣ, ꯑꯗ ꯑꯩꯒꯤ ꯄꯨꯔꯥ ꯄꯨꯟꯁꯤ ꯆꯨꯞꯄꯒꯤ ꯑꯣꯏꯔꯒꯦꯅ ꯍꯥꯏꯈꯤꯕꯖꯥꯠꯅꯤ꯫ ꯑꯗꯩ ꯏꯟꯗꯤꯌꯥ ꯒꯣꯔꯃꯦꯟꯅꯁꯨꯅꯦ ꯍꯨꯏ ꯑꯃ ꯂꯣꯏꯖꯕꯖꯥꯠꯅꯤꯗ, ꯄꯤꯖ ꯄꯤꯊꯛꯇꯅ ꯌꯥꯝꯅ ꯂꯨꯅ ꯅꯥꯟꯅ ꯇꯧꯔꯕ꯫ ꯑꯗꯩ ꯑꯍꯥꯎ ꯑꯍꯥꯎ ꯄꯤꯖꯗꯅ ꯇꯧꯔꯀꯥꯟꯗ, ꯆꯥꯎꯔꯀꯥꯟꯗ ꯅꯥꯟꯕꯤꯗꯨꯅꯒ ꯇꯧꯔꯀꯥꯟꯗ ꯈꯨꯕꯣꯝꯗ ꯂꯥꯛꯑ ꯍꯥꯏꯒꯨꯝꯖꯥꯠꯅꯤꯗ꯫ ꯑꯗꯨꯅ ꯃꯣꯏꯅꯒ ꯇꯧꯅ ꯚꯣꯠ ꯀꯥꯗꯣ ꯇꯧꯗꯅ ꯈꯔ ꯅꯤꯛꯎꯔꯕꯖꯥꯠꯅꯦꯕ꯫ ꯑꯗ ꯍꯥꯏꯗꯣꯔꯛꯄꯅꯦꯕ, "ꯅꯣꯏ ꯅꯍꯥꯟꯃꯨꯛꯇ ꯑꯩꯈꯣꯏ ꯍꯥꯏꯅꯈ꯭ꯔꯤꯗꯨꯗꯤꯅ"꯫ ꯑꯗꯨ ꯃꯉꯣꯟꯗ ꯆꯤꯛꯂꯛꯏ ꯅꯠꯇ꯭ꯔꯣ? ꯑꯩꯗꯤ ꯍꯦꯛ ꯍꯧꯕꯗꯩ ꯈꯜꯂꯦ, ꯏꯟꯇꯔꯅꯦꯠ ꯊꯤꯡꯕꯁꯦ꯫ ꯁꯤꯗꯤ ꯃꯉꯣꯟꯗ ꯆꯩꯔꯛꯇꯅꯕ ꯀꯥꯏ ꯊꯤꯡꯕ ꯃꯥꯟꯁꯤꯜꯂꯦ꯫ ꯆꯩꯐꯝꯗꯤ ꯌꯥꯝ ꯊꯣꯛꯑꯦꯗꯅ ꯍꯧꯖꯤꯛꯇꯤ꯫ ꯃꯥ ꯍꯥꯏꯔꯤꯁꯤꯡꯗꯣ, ꯃꯥ ꯉꯥꯡꯉꯝꯕꯁꯤꯡꯗꯣ ꯑꯝꯇ ꯇꯧꯗ꯭ꯔꯕꯅꯤꯅ ꯊꯕꯛꯇ꯫ ꯀꯔꯤ ꯇꯧꯈ꯭ꯔꯒꯦ ꯊꯕꯛꯇ? ꯕꯪꯀꯔ ꯊꯨꯒꯥꯏꯅꯤ ꯑꯗꯨ ꯊꯨꯒꯥꯏꯔꯕ꯭ꯔꯣ? ꯆꯤꯡꯒꯤ ꯕꯪꯀꯔ ꯃꯌꯥꯝ ꯂꯣꯏ ꯁꯥ ꯂꯩ, ꯃꯩꯇꯩꯒꯤ ꯈꯛꯇꯅꯤ ꯂꯧꯊꯣꯛꯏꯕ꯫ ꯅꯥꯝꯃ ꯈꯛꯇꯩ ꯃꯤꯠꯌꯦꯡꯅꯦꯕ ꯇꯧꯔꯤꯁꯦ꯫ ꯑꯗꯨꯅ ꯏꯟꯇꯔꯅꯦꯠꯇ ꯁꯥꯏꯕꯔ ꯀ꯭ꯔꯥꯏꯝ ꯂꯩꯔꯤꯁꯤꯗꯤ, ꯁꯥꯏꯕꯔ ꯀ꯭ꯔꯥꯏꯝꯗ ꯐꯥ ꯌꯥꯗ꯭ꯔꯣ? ꯃꯊꯧ ꯇꯧꯔꯀꯥꯟꯗ ꯁꯤ ꯊꯥꯒꯠꯂꯛꯏ ꯀꯩꯅꯣ, ꯁꯤꯁꯦ ꯂꯧꯊꯣꯛ, ꯑꯗꯨ ꯂꯧꯊꯣꯛꯑꯣ ꯍꯥꯏꯅ ꯏꯁꯇ꯭ꯔꯤꯛ ꯈꯔ ꯑꯣꯏꯅ ꯇꯧꯔ ꯂꯣꯏꯔꯦ꯫ ꯃꯤꯁꯨ ꯂꯣꯏ ꯈꯪꯉꯤ ꯉꯥꯛꯇꯅꯤ꯫ ꯍꯧꯖꯤꯛꯇꯤ ꯄ꯭ꯔꯖꯥꯅ ꯍꯦꯟꯅ ꯈꯟꯒꯠꯂꯦ, ꯄ꯭ꯔꯖꯥꯅ ꯂꯩꯕꯥꯛ ꯀꯥꯈꯠꯂꯛꯑꯕꯅꯤ ꯍꯧꯖꯤꯛꯁꯦ꯫ ꯑꯗꯨꯅ ꯑꯩꯈꯣꯏꯒꯤ ꯄꯥꯜꯂꯤꯕ ꯂꯩꯉꯥꯛꯁꯤꯗꯤ ꯑꯩꯈꯣꯏꯒꯤ ꯃꯩꯇꯩꯒꯤ ꯏꯃꯥ ꯏꯕꯦꯜꯒꯤ ꯔꯥꯁꯀꯤ ꯏꯁꯩꯗ ꯏꯕꯨꯡꯉꯣꯒꯤ ꯆꯨꯔꯥꯅ ꯆꯦꯞꯄꯗ ꯖꯁꯣꯗꯥ ꯃꯥꯇꯥꯒꯤ ꯃꯉꯛꯁꯨ ꯌꯥꯎꯅ ꯆꯦꯞꯄꯦꯅ ꯁꯦꯟꯇꯔꯗꯒꯤ ꯁꯨꯃꯥꯏꯅ ꯆꯦꯞꯄꯛꯄꯗꯕ ꯁꯣꯝꯗꯁꯨ ꯍꯦꯛꯇ ꯆꯦꯞꯄꯦꯕ ꯑꯩꯈꯣꯏꯒꯤꯁꯤꯗꯤ꯫ ꯑꯩꯈꯣꯏꯅ ꯍꯥꯏꯅ ꯆꯦꯞꯇꯕ ꯂꯤꯡꯕ ꯅꯪ ꯍꯥꯏꯗꯣ ꯂꯥꯜꯂꯤ, ꯁꯣꯝꯗ ꯊꯣꯛꯏꯁꯤꯗꯤ ꯁꯤꯅꯤ ꯀꯥꯏꯅ ꯈꯤꯇꯪ ꯀꯥꯎꯟꯇꯔ ꯇꯧꯕ ꯃꯤꯁꯦ ꯄꯥꯝꯃꯛꯑꯦꯕꯀꯣ꯫ ꯏꯕꯨꯡꯉꯣꯒꯤ ꯆꯨꯔꯥꯅ ꯆꯦꯞꯄꯗ ꯀꯩꯅꯣꯅ ꯃꯃꯥꯁꯨ ꯌꯥꯎꯅ ꯆꯦꯞꯄꯦꯅ ꯏꯁꯩꯗꯣ ꯅꯤꯡꯁꯤꯡꯉꯛꯑꯦꯕ꯫ ꯑꯗꯨꯅ ꯏꯟꯇꯔꯅꯦꯠꯁꯤ ꯃꯥꯅ ꯌꯦꯡꯉꯨ, ꯑꯩꯈꯣꯏ ꯑꯁꯨꯛ ꯌꯥꯝꯅ ꯑꯔꯥꯟꯕ ꯇꯥꯔꯤꯁꯦ ꯏꯟꯇꯔꯅꯦꯠ ꯊꯤꯡꯕꯅꯅꯤꯅꯦ꯫ ꯅꯨꯄꯤꯒꯤ ꯀꯔꯤꯒꯤ ꯊꯧꯔꯝ ꯑꯩꯈꯣꯏꯅ ꯈꯤꯇꯪ ꯉꯥꯡꯖꯒꯗꯧꯗꯨ ꯏꯔꯝꯗꯝꯒꯤꯗꯃꯛꯇ ꯋꯥꯍꯩ ꯑꯝꯇ ꯐꯣꯡꯗꯣꯛꯄ ꯐꯥꯎ ꯉꯝꯍꯟꯗꯅ ꯅꯝꯁꯤꯜꯂ ꯊꯝꯕꯅꯤꯅꯦ ꯁꯤꯗꯤ꯫ ꯋꯥ ꯉꯥꯡꯕꯁꯨ ꯌꯥꯍꯟꯗꯕ, ꯄꯥꯎ ꯑꯆꯨꯝꯕ ꯑꯃ ꯐꯣꯡꯕꯁꯨ ꯌꯥꯗꯕ, ꯃꯤ ꯁꯣꯛꯀꯅꯦꯅ꯫ ꯑꯗꯨ ꯃꯤꯅ ꯁꯨꯝ ꯆꯩꯔꯛꯇꯅ ꯀꯩꯗꯩ ꯂꯥꯁꯇꯗꯤ ꯑꯩꯈꯣꯏꯁꯦ, ꯃꯩꯇꯩ ꯑꯩꯈꯣꯏꯁꯦ ꯅꯍꯥꯟꯒꯤ ꯚꯥꯏꯔꯦꯜ ꯅꯦꯀꯦꯠ ꯚꯤꯗꯤꯑꯣꯗꯨꯗꯒꯤ ꯃꯩꯇꯩ ꯑꯩꯈꯣꯏꯁꯦ ꯍꯧꯔꯛꯐꯝ ꯈꯪꯗꯕ, ꯃꯄꯥ ꯃꯄꯨꯅ ꯋꯥꯔꯛꯇꯕ ꯃꯆꯥ ꯇꯥꯍꯜꯂꯁꯤ ꯀꯅꯥꯅꯅꯣ? ꯑꯩꯈꯣꯏ ꯁꯦꯡꯗꯣꯛꯄꯒꯤ ꯔꯨꯝ ꯐꯪꯕ꯭ꯔꯥ? ꯑꯗꯩ ꯅꯦꯁꯅꯦꯜ ꯃꯦꯗꯤꯌꯥꯗ ꯋꯥ ꯉꯥꯡꯖꯒꯗꯧꯕ ꯁ꯭ꯋꯥꯏꯒꯤ ꯈꯪꯖꯕ ꯍꯩꯖꯕ ꯃꯌꯥꯝꯁꯦ ꯏꯟꯇꯔꯅꯦꯠꯇꯗꯤ ꯐꯣꯟꯗ ꯑꯣꯟ ꯇꯧꯔꯒ ꯃꯦꯗꯤꯌꯥꯗ ꯊꯣꯛꯇꯅ ꯂꯥꯜꯂꯤ ꯆꯨꯝꯃꯤ ꯌꯦꯠꯅꯖꯒꯗꯕꯗꯣ ꯂꯣꯏ ꯕꯦꯟ ꯇꯧꯁꯟ ꯊꯝꯃꯦ꯫ ꯅꯪ ꯂꯨꯄꯥ 50,000ꯒꯤ ꯄ꯭ꯂꯦꯟ ꯇꯤꯀꯦꯠ ꯇꯣꯡꯗꯅ 20,000 ꯇꯧꯔꯒ ꯑꯥꯗ ꯉꯥꯡꯅꯕ ꯆꯠꯅꯤꯡꯒꯗ꯭ꯔꯣ? ꯏꯟꯇꯔꯅꯦꯠꯀ ꯃꯥꯏ ꯏꯁꯨꯁꯤꯒ ꯀꯔꯤ ꯃꯔꯤ ꯂꯩꯅꯒꯦꯕ? ꯃꯅꯤꯄꯨꯔꯁꯤꯕꯨ ꯂꯣꯏꯅ ꯍꯦꯛꯇ ꯉꯥꯎꯔꯕ꯭ꯔꯕ? ꯑꯗꯨ ꯉꯟꯅ ꯈꯪꯉꯝꯃꯗꯤ ꯁꯤ ꯀꯩꯅꯣꯒꯤ ꯍꯧꯖꯤꯛ ꯅꯨꯄꯤ ꯄꯨꯔꯨꯕ ꯃꯌꯥꯝꯗꯨ ꯏꯃꯥ ꯏꯕꯦꯟ ꯃꯌꯥꯝ ꯍꯧꯔꯛꯇꯅ ꯌꯨꯝ ꯁꯤꯗꯣꯛꯇꯅ ꯇꯧꯔꯤꯁꯤꯗꯤ꯫ ꯅꯍꯥꯟꯈꯩ ꯈꯪꯗꯕꯅ ꯈꯪꯗ꯭ꯔꯦꯗꯅ, ꯈꯪꯉꯀꯥꯟꯗꯗꯤ꯫ ꯑꯗꯨ ꯑꯩꯈꯣꯏ ꯖꯥꯇꯤꯅꯁꯨ ꯌꯥꯗꯦ ꯍꯥꯏꯖꯔꯤꯅꯤꯅ꯫ ꯀꯨꯀꯤ ꯑꯝꯇꯅ ꯇꯧꯔꯛꯄ ꯑꯔꯥꯟꯕ ꯊꯕꯛ ꯃꯣꯏꯅ ꯂꯥꯟꯈ꯭ꯔꯦ ꯍꯥꯏꯔꯛꯄ ꯅꯪ ꯇꯥꯈ꯭ꯔꯕ? ꯃꯩꯇꯩꯗꯤ ꯁꯣꯏꯗꯅ ꯃꯤ ꯑꯃ ꯇꯧꯔ ꯃꯇꯝꯗ ꯃꯗꯨ ꯁꯣꯏꯕꯅꯤ, ꯑꯩꯈꯣꯏ ꯁꯦꯡꯗꯣꯛꯏ꯫ ꯑꯩꯈꯣꯏ ꯃꯤꯅ ꯐꯠꯇꯕ ꯑꯃ ꯇꯧꯀꯥꯟꯗ ꯑꯩꯈꯣꯏ ꯃꯌꯨꯝ ꯊꯥꯗꯣꯛꯏ, ꯌꯥꯗꯦ ꯇꯧꯏ꯫ ꯀꯔꯝꯕꯒꯤ ꯇꯧꯈ꯭ꯔꯦ? ꯑꯗꯨꯅ ꯏꯟꯇꯔꯅꯦꯠꯁꯤꯗꯤ ꯌꯥꯝ ꯃꯇꯤꯛ, ꯌꯥꯝꯅ ꯑꯉꯥꯡꯁꯤꯡ ꯀꯩꯅꯣ ꯃꯇꯝꯗ ꯍꯧꯖꯤꯛ ꯁ꯭ꯀꯨꯜꯁꯨ ꯊꯤꯡꯖꯤꯜꯂꯤ, 11, 12 ꯇꯝꯗꯦ꯫ ꯁꯤꯁꯤ ꯁ꯭ꯀꯨꯜꯗ ꯑꯩ ꯑꯉꯥꯡꯒꯤ ꯃꯤꯡ ꯆꯟꯕ ꯆꯠꯂꯨꯕꯗ ꯁꯤꯐꯥꯏ ꯉꯥꯛ ꯂꯩꯔꯝꯃꯤ꯫ ꯑꯉꯥꯡ ꯁ꯭ꯀꯨꯜꯗ ꯊꯝꯖꯤꯜꯂꯤꯅꯤꯀꯣ꯫ ꯑꯁꯤ ꯂꯧꯊꯣꯛꯑꯒ ꯍꯧꯖꯤꯛꯇꯤ ꯂꯥꯟ ꯃꯅꯨꯡꯅꯤ꯫ ꯂꯥꯏꯔꯤꯛ ꯇꯝꯍꯟꯅꯅꯕ ꯍꯣꯠꯅ ꯇꯧꯅꯤ, ꯖꯥꯇꯤ ꯑꯃ ꯄꯨꯂꯞ ꯃꯨꯠꯇꯣꯔꯤꯅꯦꯕ ꯇꯧꯗꯣꯏꯁꯦ꯫ ꯃꯄꯥꯟꯗ ꯏꯟꯇꯔꯅꯦꯠꯇ ꯊꯕꯛ ꯁꯨꯕ, ꯀꯩꯅꯣ ꯇꯧꯕ ꯃꯌꯥꯝ ꯁꯤ ꯍꯥꯡꯒꯗꯕꯅꯤ, ꯌꯥꯝ ꯊꯨꯅ ꯍꯥꯡꯒꯗꯕꯅꯤ꯫ ꯑꯩ ꯁꯔꯀꯥꯔꯗ ꯔꯤꯀ꯭ꯋꯦꯁ ꯇꯧꯖꯔꯤ, ꯏꯟꯇꯔꯅꯦꯠꯁꯤꯃꯗꯤ ꯍꯥꯡꯕꯤꯌꯨ, ꯀꯥꯏꯟꯂꯤ ꯍꯥꯡꯕꯤꯌꯨ꯫ ꯁꯤꯁꯤꯅꯅꯦ ꯀꯩꯁꯨ ꯍꯦꯟꯒꯠꯂꯣꯏ, ꯀꯩꯁꯨ ꯇꯥꯊꯔꯣꯏ꯫ ꯁꯤꯗꯤ ꯃꯁꯥꯒꯤ ꯁꯣꯏꯗꯅ ꯂꯩꯕꯅꯤꯅꯅꯦ, ꯑꯗꯨꯝ ꯊꯣꯛꯆꯕꯩ ꯋꯥꯅꯦꯕ꯫ ꯁꯤꯗꯤ ꯄꯨꯡꯁꯣꯏ ꯁꯣꯏꯕꯅꯦꯕ, ꯏꯟꯇꯔꯅꯦꯠꯅ ꯅꯠꯇꯦꯕ꯫ ꯏꯟꯇꯔꯅꯦꯠ ꯄꯥꯏꯔꯤꯕ ꯃꯤꯅ ꯍꯦꯟꯅ ꯁꯤꯡꯉꯦꯕ꯫ ꯑꯩꯈꯣꯏ ꯈꯪꯉꯦꯕ, ꯁꯤ ꯊꯥꯒꯠꯂꯨꯔꯗꯤ ꯋꯥꯊꯣꯛ ꯑꯣꯏꯅꯤ, ꯁꯤꯅ ꯑꯣꯏꯔꯣꯏ ꯍꯥꯏꯁꯦ꯫ ꯔꯥꯖꯅꯤꯇꯤ ꯇꯧꯅꯕ ꯃꯁꯦꯟ ꯈꯔꯅ ꯇꯧꯖꯕꯩ ꯋꯥꯅꯤꯗꯅ꯫ ꯑꯩꯈꯣꯏꯗꯤ ꯄꯣꯂꯤꯇꯤꯀꯦꯜ ꯃꯥꯏꯂꯦꯖ ꯂꯧꯅꯤꯡꯉꯥꯏꯁꯨ ꯂꯩꯇꯦ, ꯑꯩ ꯏꯁꯥ ꯚꯣꯠ ꯂꯦꯞꯇꯧꯁꯨ ꯅꯠꯇꯦ꯫ ꯑꯗꯣ ꯑꯩꯈꯣꯏꯗꯤ ꯌꯥꯝ ꯀꯥꯏꯌꯦꯕ꯫ ꯑꯩꯈꯣꯏꯒꯤꯗꯤ ꯁꯤꯅꯦꯃꯥ ꯍꯣꯜꯁꯦ ꯃꯤ ꯆꯠꯄ ꯌꯥꯗ꯭ꯔꯀꯥꯟꯗ ꯑꯩꯈꯣꯏꯗꯤ ꯏꯟꯇꯔꯅꯦꯠꯇ, ꯀꯩꯅꯣꯗ, ꯌꯨꯇ꯭ꯌꯨꯕꯇ ꯀꯔꯤꯗ ꯑꯩꯈꯣꯏꯒꯤ ꯂꯤꯂꯥ ꯗꯔꯃꯥ ꯅꯝꯖꯕ ꯃꯌꯥꯝꯗꯣ ꯊꯥꯒꯠꯂꯒ ꯄꯩꯁꯥ ꯈꯔ ꯈꯔ ꯏꯟꯀꯝ ꯀꯥꯖꯔꯝꯕꯗꯣ ꯊꯥꯗꯠꯄꯤꯔꯦ꯫ ꯑꯩꯈꯣꯏ ꯍꯧꯖꯤꯛ ꯀꯥꯏꯗꯩ ꯆꯥꯗꯣꯏ? ꯃꯣꯏꯅ ꯄꯤꯕꯤꯕ꯭ꯔꯥ? ꯄꯤꯗꯦ꯫ ꯑꯗ ꯏꯟꯇꯔꯅꯦꯠꯇꯣ ꯍꯥꯡꯉꯗꯤ ꯌꯨꯇ꯭ꯌꯨꯕꯇ ꯀꯔꯤꯗ ꯑꯩꯈꯣꯏ ꯅꯝꯖꯕ ꯃꯌꯥꯝꯗꯣ ꯊꯥꯒꯠꯆꯔ ꯃꯤꯅ ꯌꯦꯡꯕꯤꯕꯗ ꯁꯤꯀꯤ ꯃꯈꯥꯏꯗ ꯑꯣꯏꯁꯨ ꯂꯥꯛꯆꯔꯝꯕꯗꯣ ꯍꯧꯖꯤꯛꯇꯤ ꯂꯣꯏ ꯇꯠꯂꯦ꯫ ꯑꯥꯔꯇꯤꯁꯁꯤꯡꯁꯨ ꯑꯋꯥꯕ ꯑꯃ ꯑꯥꯔꯇꯤꯁꯁꯤꯡ ꯑꯣꯏꯔꯦꯕ꯫ ꯑꯋꯥꯕ ꯑꯣꯏꯔꯦ꯫ ꯃꯣꯏ ꯈꯛꯇ ꯅꯠꯇꯦꯕ, ꯒꯣꯔꯃꯦꯟ ꯊꯕꯛ ꯇꯧꯕ ꯉꯥꯛꯇ ꯅꯠꯇꯦꯕ ꯋꯥꯔꯤꯁꯦ꯫ ꯃꯄꯥꯟꯒꯗ ꯊꯕꯛ ꯁꯨꯕ, ꯏꯟꯇꯔꯅꯦꯠꯇ ꯁꯨꯕ ꯉꯥꯛꯇ ꯅꯠꯇꯦꯕ, ꯄꯨꯂꯞꯅꯦꯕ꯫ ꯑꯗꯨꯅ ꯏꯟꯇꯔꯅꯦꯠꯁꯤ ꯊꯨꯅ ꯍꯥꯡꯕꯤꯒꯗꯕꯅꯦꯕ꯫ ꯏꯟꯇꯔꯅꯦꯠ ꯊꯤꯡꯉꯤꯁꯤꯗꯤ ꯊꯑꯣꯏꯅ ꯃꯩꯇꯩ ꯂꯥꯛꯅꯕ ꯃꯥꯜꯂꯦꯕ꯫ ꯑꯩꯗꯤ ꯃꯁꯤ ꯌꯥꯝ ꯊꯤꯅ ꯋꯥꯔꯧꯏ, ꯌꯥꯝ ꯁꯥꯎꯅꯤꯡꯉꯤ꯫ ꯑꯗꯣ ꯏꯟꯇꯔꯅꯦꯠ ꯊꯤꯡꯕꯁꯤꯃꯗꯤ ꯃꯔꯝ ꯁꯨꯡꯆꯥ ꯆꯥꯗꯦ, ꯁꯨꯡꯆꯥ ꯆꯥꯗꯦ꯫ ꯃꯣꯏꯅ ꯊꯥꯒꯠꯂꯣꯏꯁꯨ ꯊꯥꯒꯠꯇꯧ ꯅꯠꯇꯦ꯫ ꯃꯣꯏ ꯂꯩꯉꯥꯛꯄꯗ ꯌꯥꯎꯔꯤꯕꯗꯒꯤꯅꯦ, ꯑꯩꯈꯣꯏ ꯂꯩꯔꯤꯕ ꯄ꯭ꯔꯖꯥꯅ ꯁꯤꯡꯕ ꯚꯥꯔꯤ ꯑꯃ ꯍꯦꯜꯂꯤ꯫ ꯃꯣꯏ ꯈꯣꯡꯒꯗꯧꯕ ꯀꯩꯁꯨ ꯈꯣꯡꯗꯦ꯫ ꯃꯣꯏ ꯇꯧꯐꯝ ꯈꯪꯗ꯭ꯔꯕꯅꯤ ꯍꯧꯖꯤꯛ ꯂꯩꯁꯦ꯫ ꯀꯅꯥ ꯉꯥꯡꯉꯤ ꯍꯧꯖꯤꯛ? ꯍꯥ? ꯑꯗꯨꯅꯕꯨ ꯅꯠꯇ꯭ꯔꯅꯦ ꯕ꯭ꯔꯤꯟꯗꯥꯗ ꯀꯦꯁ ꯇꯧꯋꯦ ꯍꯥꯏꯁꯦ? ꯕ꯭ꯔꯤꯟꯗꯥꯒꯤ ꯃꯤꯆꯪ ꯅꯠꯇꯦ꯫ ꯑꯩ ꯕ꯭ꯔꯤꯟꯗꯥ ꯀꯅꯥꯅꯣꯗꯤ ꯈꯪꯉꯤ꯫ ꯑꯩ ꯃꯥꯒ ꯅꯣꯡꯃꯇ ꯀꯧꯅꯕ ꯂꯩꯇꯦ꯫ ꯑꯗꯨ ꯃꯥ ꯑꯩꯅ ꯈꯪꯉꯤ, ꯃꯥ ꯊꯧꯅꯥ ꯌꯥꯝ ꯐꯕꯤ ꯅꯨꯄꯤ ꯑꯃꯅꯤ ꯍꯥꯏꯕꯗꯤ ꯑꯩ ꯈꯪꯉꯤ꯫ ꯑꯩ ꯃꯥꯒ ꯌꯥꯝ ꯅꯛꯅꯔꯨꯕ ꯃꯤꯗꯤ ꯅꯠꯇꯦ꯫ ꯑꯩ ꯍꯥꯏꯗꯤ ꯍꯧꯖꯤꯛꯄꯨ ꯑꯗꯨꯒꯤ ꯃꯇꯝꯂ ꯁꯤꯅꯦꯕ ꯑꯩꯅ ꯍꯥꯏꯅ꯫ ꯂꯨꯆꯤꯡꯕꯁꯤꯡꯅ ꯁꯣꯝꯗ ꯑꯃꯨꯛꯇ ꯑꯣꯟꯁꯤꯟꯕꯤꯌꯣꯕ, ꯆꯥꯛꯏꯕ ꯃꯩꯁꯦ ꯃꯨꯠꯊꯠꯅꯕꯔꯣꯝꯗ ꯑꯃꯨꯛꯇ ꯆꯪꯕꯤꯈꯣ, ꯀꯣꯟꯅ ꯈꯟꯅꯕꯤꯌꯣꯕ꯫ ꯑꯗꯨꯅ ꯑꯩꯈꯣꯏ ꯃꯁꯦꯟ ꯃꯔꯛꯇ ꯍꯦꯛꯇ ꯍꯧꯅꯔꯛꯑꯦꯕ꯫ ꯑꯗꯨꯅꯦꯕ ꯇꯧꯔꯤꯁꯦ꯫ ꯃꯤꯅ ꯍꯥꯏꯔꯛꯄꯅ ꯅꯔꯦꯟꯗ꯭ꯔ ꯃꯣꯗꯤꯅ ꯍꯥꯏꯕꯅ ꯍꯥꯏꯕꯅꯤ, ꯑꯩꯈꯣꯏ ꯁ꯭ꯋꯥꯏꯗꯁꯨ ꯇꯧꯁꯤꯜꯂꯛꯑꯗꯤ ꯅꯨꯡꯉꯥꯏꯇꯦꯕ꯫ ꯑꯗꯨꯒ ꯑꯣꯖꯥ, ꯑꯩꯅ, ꯑꯣꯖꯥꯅꯁꯨ ꯃꯣꯠ ꯃꯌꯥꯝ ꯐꯣꯡꯗꯣꯛꯄꯤꯈ꯭ꯔꯦ, ꯑꯗꯨꯒ ꯑꯩꯅ ꯂꯥꯁꯇ ꯑꯔꯣꯏꯕ ꯑꯣꯏꯅ ꯂꯥꯛꯆꯅꯤꯡꯉꯤꯕ ꯋꯥꯍꯪꯁꯦ, ꯑꯣꯖꯥꯒꯤ ꯃꯤꯠꯌꯦꯡꯗ ꯑꯩꯈꯣꯏꯒꯤ ꯑꯥꯔꯇꯤꯁ ꯑꯃ ꯑꯣꯏꯅ, ꯑꯩꯈꯣꯏꯒꯤ ꯃꯤꯆꯝ ꯑꯃ ꯑꯣꯏꯅ, ꯃꯤꯆꯝ ꯑꯃꯒꯤ ꯃꯤꯠꯌꯦꯡꯗ ꯑꯩꯈꯣꯏ ꯏꯔꯥꯡꯁꯦ, ꯊꯣꯛꯂꯤꯕ ꯏꯔꯥꯡꯁꯦ ꯀꯃꯥꯏꯅ ꯇꯧꯔꯗꯤ ꯁꯣꯂꯨꯁꯟ ꯄꯨꯔꯛꯄ ꯉꯝꯒꯅꯤ ꯀꯥꯏꯅ ꯈꯟꯖꯕ ꯂꯩꯕꯒꯦꯗꯣ? ꯑꯗꯣ ꯁꯔꯀꯥꯔꯒꯤ ꯃꯥꯏꯀꯩꯗ ꯑꯥꯄꯤꯜ ꯑꯣꯏꯇꯥꯔꯁꯨ ꯈꯤꯇꯪ ꯐꯣꯡꯗꯣꯛꯄꯤꯌꯨ꯫ ꯃꯁꯤꯗꯤ ꯑꯩꯈꯣꯏꯒꯤ ꯔꯥꯖꯅꯤꯇꯤ ꯇꯧꯕꯤꯔꯤꯕꯁꯤꯡꯁꯦ, ꯃꯁꯤꯅ ꯊꯃꯣꯏ ꯁꯦꯡꯉꯀꯥꯟꯗ ꯂꯣꯏꯅꯦꯕ꯫ ꯁꯦꯟꯇꯔꯅ ꯊꯃꯣꯏ ꯁꯦꯡꯅ ꯇꯧꯔꯀꯥꯟꯗ꯫ ꯑꯗꯨ ꯃꯣꯏꯅ ꯃꯊꯟꯇ ꯍꯥꯠꯇꯣꯛꯅꯔꯒ ꯂꯣꯏꯁꯤꯟꯅꯍꯟꯕꯒꯤ ꯐꯤꯕꯝ ꯑꯃꯗ ꯇꯧꯔꯤꯁꯤꯗꯤ ꯁꯨꯡꯂꯣꯏ ꯂꯣꯏꯔꯣꯏꯕ꯫ ꯁꯤ ꯏꯔꯥꯡꯁꯦ ꯁꯨꯡꯂꯣꯏ ꯂꯣꯏꯔꯣꯏ꯫ ꯃꯣꯏ ꯀꯩꯗꯧꯔꯀꯥꯟꯗ ꯂꯣꯏꯅꯤ? ꯃꯣꯏꯅ ꯄꯨꯛꯆꯦꯜ ꯁꯦꯡꯉꯀꯥꯟꯗ꯫ ꯔꯥꯖꯅꯤꯇꯤꯋꯥꯂꯥꯁꯤꯡꯅ ꯄꯨꯛꯆꯦꯜ ꯁꯦꯡꯕꯤꯔꯀꯥꯟꯗ, ꯃꯅꯤꯄꯨꯔ ꯏꯃꯥ ꯂꯩꯕꯥꯛꯁꯦ ꯐꯖꯅ ꯅꯨꯡꯁꯤꯔꯕ, ꯀꯟꯕꯤꯅꯤꯡꯉꯕ, ꯄꯨꯛꯆꯦꯜ ꯁꯦꯡꯉꯕ, ꯁꯦꯟꯇꯔꯅ ꯃꯅꯤꯄꯨꯔꯁꯤꯕꯨ ꯑꯁꯦꯡꯕꯒꯤ ꯅꯨꯡꯁꯤꯕ ꯑꯣꯏꯔꯕ, ꯈꯨꯗꯛꯇ ꯏꯪꯅꯤ꯫ ꯅꯠꯇꯅ ꯅꯪꯒꯨꯝꯕ ꯑꯩꯒꯨꯝꯕꯅ ꯏꯪꯍꯜꯂꯨꯕꯒꯤ ꯊꯥꯛ ꯅꯠꯇꯦꯕ꯫ ꯑꯩꯅ ꯑꯩꯒꯨꯝꯕ ꯑꯃꯅ ꯉꯥꯡꯕꯗ ꯀꯔꯤ ꯍꯣꯡꯗꯣꯔꯤꯒꯦ? ꯀꯔꯤꯝꯇꯁꯨ ꯑꯣꯏꯗꯕ ꯑꯩꯅ ꯃꯆꯤꯟ ꯃꯋꯥ ꯆꯠꯂꯕ ꯉꯝꯃꯕ ꯉꯝꯃꯕ ꯃꯌꯥꯝ ꯑꯃ ꯃꯌꯥ ꯀꯨꯝꯗꯅ ꯂꯩꯔꯕꯅꯦꯕ꯫ ꯉꯥꯡꯒꯗꯕ ꯀꯥꯡꯕꯨꯅ ꯑꯣꯄꯣꯖꯤꯁꯟꯁꯨ ꯂꯥꯎꯈꯤꯗ꯭ꯔꯦ, ꯂꯥꯎꯔꯤ ꯁꯦꯟꯇꯔꯗꯕꯨꯗꯤ꯫ ꯑꯗꯣ ꯀ꯭ꯂꯤꯞ ꯃꯌꯥꯝꯁꯦ ꯄꯤꯅꯤꯡꯉꯤꯕ, ꯑꯗꯨ ꯅꯔꯦꯟꯗ꯭ꯔ ꯃꯣꯗꯤꯁꯨ ꯈꯨꯝꯗꯕꯗꯤ ꯌꯥꯔꯛꯑꯔꯣꯏ꯫ ꯏꯔꯥꯡꯁꯤ ꯅꯤꯡꯊꯧꯀꯥꯕꯗ ꯇꯥꯔꯦꯗꯅ꯫ ꯑꯗꯨꯅ ꯃꯥꯅ ꯇꯧꯔꯤꯗꯣ ꯑꯩꯈꯣꯏꯒꯤ ꯃꯥꯅ ꯅꯨꯄꯤꯕꯨ ꯀꯌꯥꯝ ꯅꯨꯡꯁꯤꯒꯦ ꯑꯗꯨ ꯎꯔꯅꯦꯕ ꯍꯧꯖꯤꯛ ꯀꯣ꯫ ꯑꯩꯈꯣꯏ ꯌꯦꯡꯉꯁꯤ, ꯅꯤꯡꯊꯧꯀꯥ ꯅꯨꯃꯤꯠꯀꯤ ꯄꯨꯡ 11ꯗ ꯀꯩꯅꯣ ꯍꯥꯡꯗꯣꯏꯅꯤ, ꯃꯩꯇꯩꯒꯤ ꯏꯁꯨꯗꯨ ꯈꯟꯅꯕꯗ ꯌꯥꯔꯦꯕ꯭ꯔꯥ ꯀꯩꯅꯣꯝ ꯍꯥꯏꯕꯅꯤ꯫ ꯑꯗꯨꯒꯤ ꯅꯩꯅꯔꯛꯄꯗ ꯅꯔꯦꯟꯗ꯭ꯔ ꯃꯣꯗꯤꯅ ꯃꯥꯒꯤ ꯁ꯭ꯇꯦꯠꯃꯦꯟꯗ ꯑꯃꯗꯤ ꯃꯌꯥꯝꯅ ꯋꯥꯍꯪ ꯄꯥꯎꯍꯪ ꯇꯧꯅꯔꯛꯄꯗ ꯃꯅꯤꯄꯨꯔꯕꯨ ꯀꯌꯥꯝ ꯅꯨꯡꯁꯤꯒꯦ, ꯅꯨꯄꯤ ꯑꯣꯏꯕꯤꯁꯤꯡꯕꯨ ꯀꯌꯥꯝ ꯏꯀꯥꯏ ꯈꯨꯝꯅꯅ ꯎꯒꯦ ꯍꯥꯏꯕꯗꯣ ꯑꯩꯈꯣꯏ ꯁꯣꯏꯗꯅ ꯃꯥꯒꯤ ꯄꯥꯎꯈꯨꯝꯗ ꯁꯣꯏꯗꯅ ꯈꯪꯒꯅꯤꯅ ꯑꯩ ꯊꯝꯖꯒꯦ꯫ ꯑꯗꯨꯕꯨ ꯉꯥꯏꯃꯤꯟꯅꯁꯦ꯫ ꯌꯥꯝ ꯅꯨꯡꯉꯥꯏꯖꯔꯦ꯫ ꯑꯩꯈꯣꯏ ꯔꯤꯅꯣꯟ ꯗꯥꯏꯔꯦꯛꯇꯔ ꯑꯃꯗꯤ ꯌꯥꯝꯅ ꯁꯛꯅꯥꯏꯔꯕ ꯑꯥꯔꯇꯤꯁ ꯑꯩꯈꯣꯏꯒꯤ ꯑꯣꯖꯥ ꯄ꯭ꯔꯀꯥꯁꯇꯒꯤ ꯑꯣꯖꯥꯒꯤ ꯌꯥꯝꯅ ꯃꯃꯜ ꯌꯥꯝꯂꯕ ꯋꯥꯍꯩ ꯀꯌꯥ ꯑꯃꯔꯣꯝ ꯐꯣꯡꯗꯣꯛꯄꯤꯕꯒꯤꯗꯃꯛꯇ ꯑꯣꯖꯥꯕꯨ ꯏꯂꯤꯠ ꯇꯤꯚꯤꯒꯤ ꯃꯥꯏꯀꯩꯗꯒꯤ ꯑꯃꯨꯛꯀꯁꯨ ꯊꯥꯒꯠꯄ ꯐꯣꯡꯗꯣꯛꯆꯔꯤ꯫ ꯑꯗꯨꯒ ꯑꯣꯖꯥꯅ ꯃꯇꯝ ꯀꯥꯏꯊꯣꯛꯄꯤꯗꯨꯅ ꯁꯨꯃꯥꯏꯅ ꯑꯩꯈꯣꯏꯒ ꯎꯅꯕꯒꯤ ꯇꯥꯟꯖꯥ ꯄꯤꯕꯤꯕꯒꯤꯗꯃꯛꯇꯁꯨ ꯍꯥꯏꯅꯤꯡꯉꯥꯏ ꯊꯥꯒꯠꯄ ꯐꯣꯡꯗꯣꯛꯆꯔꯤ꯫ ꯃꯇꯥꯡ ꯑꯁ꯭ꯋꯥꯏꯗ ꯏꯂꯤꯠ ꯇꯤꯚꯤꯅ ꯁꯟꯗꯣꯛꯆꯕ ꯉꯁꯤꯒꯤ ꯚꯣꯏꯁ ꯑꯣꯐ ꯄꯤꯄꯜ ꯂꯣꯏꯁꯤꯟꯖꯔꯦ꯫ ꯃꯊꯪꯒꯤ ꯑꯦꯄꯤꯁꯣꯗꯇ ꯃꯌꯥꯝ ꯉꯥꯏꯗꯨꯅ ꯂꯩꯕꯤꯔꯝꯃꯣ, ꯃꯤꯠꯌꯦꯡ ꯇꯥꯗꯨꯅ ꯂꯩꯕꯤꯌꯨ꯫ ꯐꯤꯜꯝꯒꯤ ꯁꯛꯅꯥꯏꯔꯕ ꯗꯤꯔꯦꯛꯇꯔ ꯑꯃꯗꯤ ꯑꯦꯛꯇꯔ ꯂꯥꯏꯁ꯭ꯔꯝ ꯄ꯭ꯔꯀꯥꯁꯅ ꯀꯔꯤ ꯃꯣꯠ ꯐꯣꯡꯗꯣꯔꯛꯏ ꯍꯥꯏꯕꯗꯨ ꯃꯌꯥꯝ ꯄꯨꯟꯅ ꯃꯤꯠꯌꯦꯡ ꯇꯥꯃꯤꯟꯅꯈ꯭ꯔꯕ ꯃꯇꯨꯡꯗ, ꯉꯁꯤꯒꯤ ꯑꯣꯏꯅꯗꯤ ꯚꯣꯏꯁ ꯑꯣꯐ the ꯄꯤꯄꯜꯒꯤ 34ꯁꯨꯕ ꯁꯔꯨꯛ ꯃꯇꯥꯡ ꯑꯁꯤꯗ ꯂꯣꯏꯁꯤꯟꯖꯔꯦ꯫ ꯆꯦꯅꯦꯜꯁꯤꯃꯛꯇꯗ, ꯄꯨꯡꯐꯝꯁꯤꯃꯛꯇꯗ ꯚꯣꯏꯁ ꯑꯣꯐ the ꯄꯤꯄꯜꯒꯤ 35ꯁꯨꯕ ꯑꯦꯄꯤꯁꯣꯗꯇ ꯒꯨꯔꯨꯃꯌꯨꯝ ꯕꯣꯅꯤ ꯁꯔꯃꯒ ꯎꯅꯖꯕꯒꯤ ꯄꯥꯎꯗꯝ ꯑꯃ ꯃꯌꯥꯝ ꯄꯨꯝꯅꯃꯛ ꯉꯥꯏꯃꯤꯟꯅꯔꯁꯤ꯫ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫